ꯑꯍꯥꯟꯕꯃꯛꯇꯗ ꯃꯤꯔꯦꯜꯒꯤ ꯃꯤꯡꯁꯦꯜꯒꯤ ꯇꯨꯞꯁꯤꯅꯦꯜ ꯑꯁꯤꯒꯤ ꯃꯥꯏꯀꯩꯗꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯩ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯍꯧꯁꯤ ꯌꯥꯏꯇꯝꯕ ꯍꯥꯏꯔꯤꯕ ꯋꯥꯔꯤ ꯑꯁꯤꯒꯤ 159 ꯁꯨꯕ ꯁꯔꯨꯛ ꯑꯗꯨ ꯄꯨꯗꯨꯅ ꯂꯥꯛꯆꯔꯤ ꯃꯌꯥꯝ ꯄꯨꯟꯅ ꯑꯃꯨꯛ ꯇꯥꯃꯤꯟꯅꯔꯁꯤ ꯅꯨꯡꯊꯤꯜꯒꯤ ꯃꯇꯝ ꯅꯨꯡꯁꯥ ꯏꯊꯔꯛꯄ ꯃꯇꯝ ꯑꯁꯤꯗ ꯅꯥꯀꯜ ꯑꯁꯣꯝꯗꯅ ꯀꯝꯗꯧꯔꯤ ꯆꯤꯡꯅꯨꯡ ꯈꯨꯜ ꯑꯗꯨꯗ ꯂꯩꯔꯤꯕ ꯈꯨꯟꯖꯥ ꯅꯤꯄꯥ ꯃꯈꯣꯏ ꯃꯄꯥꯡꯒꯜ ꯐꯕ ꯅꯣꯡꯅꯤꯅꯤ ꯑꯁꯤ ꯑꯌꯨꯛ ꯅꯨꯡꯊꯤꯜ ꯃꯈꯣꯏ ꯆꯥꯛ ꯃꯕꯨꯛ ꯊꯟꯅ ꯆꯥꯅꯔꯦ ꯍꯥꯏꯔꯒ ꯆꯥꯎꯔꯕ ꯎꯔꯤ ꯑꯗꯨꯕꯨ ꯌꯥꯟꯕ ꯆꯤꯡꯅꯨꯡ ꯑꯗꯣꯝꯗ ꯆꯪ ꯍꯧꯖꯤꯛꯁꯨ ꯃꯈꯣꯏ ꯎꯔꯤꯁꯤꯡ ꯑꯗꯨ ꯊꯤꯗꯨꯅ ꯌꯥꯜꯂꯤ ꯎꯔꯤ ꯃꯆꯥ ꯅꯠꯇꯕ ꯎꯔꯤ ꯑꯆꯧꯕ ꯑꯣꯏꯕꯅꯤꯅ ꯇꯔꯥꯏꯅ ꯍꯦꯛꯇꯃꯛ ꯌꯥꯟꯕ ꯉꯝꯗꯦ ꯎꯖꯥ ꯎꯔꯦꯜ ꯀꯌꯥꯗ ꯃꯔꯤ ꯌꯥꯠꯁꯤꯟꯗꯨꯅ ꯃꯔꯩ ꯇꯥꯅ ꯍꯧꯕ ꯎꯔꯤ ꯅꯍꯥ ꯃꯈꯣꯏ ꯑꯅꯤ ꯑꯍꯨꯝꯅ ꯃꯐꯝ ꯑꯁꯤꯗꯒꯤ ꯌꯥꯟꯕ ꯂꯣꯏꯔꯕ ꯎꯔꯤꯁꯤꯡ ꯑꯗꯨ ꯈꯨꯜ ꯇꯥꯅ ꯑꯃꯨꯛ ꯍꯣꯜꯂꯛꯇꯨꯅ ꯊꯝꯃꯤ ꯃꯐꯝ ꯆꯥꯕ ꯑꯃꯗ ꯃꯤꯉꯝꯕꯅ ꯏꯅꯥꯎ ꯇꯣꯝꯄꯣꯛ ꯅꯪꯒꯤꯗꯣ ꯌꯥꯔꯣꯏꯅꯦ ꯈꯖꯤꯛꯇꯪꯒ ꯀꯥꯈꯠꯂꯨꯅꯦ ꯈꯖꯤꯛꯇꯪꯒ ꯀꯥꯈꯠꯂꯨ ꯑꯗꯨꯒ ꯅꯪꯒꯤ ꯊꯥꯡꯗꯨꯅ ꯂꯥꯝꯃꯨ ꯑꯗꯨꯋꯥꯏꯗꯤ ꯌꯥꯔꯦ ꯑꯗꯨꯗꯤ ꯑꯁ꯭ꯋꯥꯏꯗꯒꯤ ꯍꯦꯛꯇꯃꯛ ꯌꯥꯗꯒꯤꯀꯣ ꯑꯣꯖꯥ ꯃꯥꯒꯤ ꯃꯈ꯭ꯋꯥꯡꯗ ꯌꯦꯞꯂꯤꯕ ꯊꯥꯡ ꯑꯗꯨ ꯁꯠꯂꯒ ꯆꯥꯎꯔꯕ ꯊꯧꯔꯤ ꯑꯗꯨ ꯐꯠ ꯂꯥꯎꯅ ꯌꯥꯟ ꯑꯗꯨꯕꯨ ꯌꯥꯝꯅ ꯉꯛꯂꯤꯕꯗꯤ ꯉꯁꯥꯏ ꯃꯈꯩ ꯊꯧꯔꯤ ꯗꯧꯅ ꯇꯧꯔꯒ ꯂꯩꯔꯝꯕꯗꯣ ꯃꯍꯥꯛꯀꯤ ꯊꯥꯡ ꯑꯗꯨꯅ ꯌꯥꯜꯂꯨꯕ ꯃꯇꯝꯗ ꯏꯈꯤꯡ ꯀꯥꯞꯊꯣꯔꯛꯂꯝꯃꯤ ꯑꯇꯩ ꯉꯔꯥꯡꯗꯒꯤ ꯌꯥꯜꯂꯤꯕ ꯎꯔꯤꯁꯤꯡ ꯑꯗꯨꯒ ꯑꯃꯠꯇ ꯃꯥꯟꯅꯗꯦ ꯃꯃꯩꯊꯪꯗ ꯎꯔꯤ ꯑꯗꯨ ꯖꯔ ꯃꯔꯥꯡ ꯇꯨꯔꯥꯡ ꯂꯥꯡꯕ ꯇꯥꯡ ꯖꯤꯂꯦꯜ ꯑꯆꯧꯕ ꯑꯃꯗ ꯑꯣꯟꯊꯣꯔꯛꯂꯤ ꯑꯗꯨꯒ ꯇꯣꯝꯄꯣꯛꯀꯤ ꯃꯁꯥꯗ ꯃꯔꯩ ꯇꯥꯁꯤꯟꯈ꯭ꯔꯦ ꯇꯣꯝꯄꯣꯛꯅ ꯌꯥꯜꯂꯨꯔꯤꯕꯗꯨꯗꯤ ꯆꯥꯎꯔꯕ ꯂꯤꯟꯖꯥꯎ ꯑꯗꯨꯅ ꯎꯔꯤꯒꯤ ꯂꯥꯡꯑꯣ ꯂꯧꯔꯒ ꯂꯩꯔꯝꯂꯤꯕꯗꯨꯒꯤ ꯃꯃꯩ ꯃꯄꯥ ꯑꯗꯨꯗ ꯑꯣꯏꯔꯕꯣꯏ ꯃꯤꯉꯝꯕꯅ ꯏꯅꯥꯎ ꯇꯣꯝꯄꯣꯛ ꯃꯌꯥꯝ ꯈꯔ ꯂꯥꯞꯊꯣꯛꯄꯤꯌꯣ ꯀꯝꯗꯧꯒꯅꯤ ꯁꯤꯗꯤ ꯃꯁꯥꯁꯦ ꯈꯣꯡꯗꯒꯤꯅ ꯇꯣꯟ ꯐꯥꯎꯕ ꯌꯦꯠꯁꯤꯟꯈ꯭ꯔꯦ ꯎꯖꯥꯎꯁꯤꯒ ꯄꯥꯅꯅꯤ ꯌꯦꯠꯈ꯭ꯔꯦ ꯀꯔꯤ ꯇꯧꯒꯅꯤ ꯑꯩ ꯃꯁꯤꯒꯤ ꯎꯕꯁꯤꯗ ꯀꯥꯔꯦ ꯍꯥꯏꯔꯒ ꯂꯩꯔꯤ ꯂꯤꯟꯖꯥꯎꯁꯤꯒꯤ ꯃꯀꯣꯛ ꯑꯁꯤ ꯑꯩꯒꯤ ꯅꯥꯀꯜꯗ ꯌꯦꯞꯂꯤꯕ ꯊꯥꯡ ꯑꯁꯤꯅ ꯈꯛꯂꯒꯦ ꯄꯟꯊꯕ ꯀꯥꯟꯅꯗꯦ ꯐꯜ ꯂꯥꯎꯅ ꯇꯞ ꯅꯞꯂꯒ ꯆꯥꯎꯔꯕ ꯎꯖꯥꯎꯗꯨ ꯀꯥꯈꯠꯂꯦ ꯃꯁꯥꯗꯨ ꯌꯦꯠꯁꯤꯟꯕ ꯍꯦꯟꯒꯠꯂꯦ ꯇꯣꯝꯄꯣꯛ ꯑꯗꯨ ꯃꯃꯥꯏ ꯃꯃꯤꯡ ꯉꯛꯁꯪ ꯉꯥꯡꯉꯤ ꯂꯩꯔꯤ ꯂꯤꯟꯖꯥꯎꯗꯨꯅ ꯎ ꯑꯗꯨꯒ ꯄꯥꯅꯅꯤ ꯌꯦꯠꯁꯤꯟꯈꯤꯕꯗꯨꯗ ꯎꯔꯤ ꯑꯗꯨꯁꯨ ꯑꯁꯨꯛꯀꯤ ꯃꯇꯤꯛ ꯆꯥꯎꯕ ꯂꯩꯔꯦꯜ ꯑꯗꯨꯒ ꯆꯥꯎꯕ ꯃꯥꯟꯅꯕ ꯐꯩ ꯃꯃꯩ ꯊꯪꯗꯗꯤ ꯃꯤꯉꯝꯕꯗꯨ ꯌꯧꯔꯦ ꯃꯀꯣꯛꯀꯤ ꯆꯥꯡ ꯑꯗꯨꯗ ꯃꯍꯥꯛꯀꯤ ꯊꯥꯡꯗ ꯁꯠꯂꯒ ꯀꯛꯀꯤ ꯍꯦꯛ ꯇꯧꯕꯒ ꯃꯤꯉꯝꯕꯒꯤ ꯃꯈꯨꯠ ꯊꯪꯕ ꯈꯨꯗꯥꯡ ꯑꯗꯨ ꯂꯤꯜ ꯑꯗꯨꯅ ꯂꯥꯛꯈ꯭ꯔꯦ ꯃꯈꯨꯠ ꯑꯗꯨ ꯄꯥꯏꯔꯒ ꯃꯤꯉꯝꯕꯁꯤꯕꯨ ꯎ ꯑꯁꯤꯗꯒꯤ ꯆꯤꯡꯊꯣꯛꯅꯕ ꯂꯩꯃꯥꯏꯗ ꯂꯪꯊꯈꯤꯅꯕ ꯍꯥꯏꯗꯅ ꯐꯔꯦ ꯍꯥꯏ ꯃꯤꯉꯝꯕ ꯃꯈ꯭ꯌꯥꯁꯤꯒ ꯁꯪꯉꯒ ꯅꯈꯣꯏ ꯀꯔꯤ ꯌꯦꯡꯂꯤ ꯈꯔ ꯂꯥꯞꯊꯣꯛꯎ ꯊꯥꯡ ꯈꯨꯠꯇꯒꯤ ꯇꯥꯔꯛꯂꯒ ꯅꯈꯣꯏ ꯁꯣꯏꯗꯅ ꯁꯣꯛꯅꯕ ꯇꯥꯔꯦ ꯈꯔ ꯂꯥꯞꯊꯣꯛꯎ ꯍꯥꯏꯗꯅ ꯃꯁꯤꯗꯤ ꯌꯥꯔꯣꯏ ꯈꯟꯗꯅ ꯃꯤꯉꯝꯕ ꯃꯍꯥꯛꯀꯤ ꯃꯈꯨꯠ ꯌꯦꯠꯅ ꯄꯥꯏꯔꯤꯕ ꯊꯥꯡ ꯑꯗꯨ ꯃꯈꯨꯠ ꯂꯣꯏꯗꯨꯅ ꯇꯥꯞ ꯂꯥꯎꯅ ꯄꯥꯏꯈ꯭ꯔꯦ ꯃꯈꯨꯠ ꯌꯦꯠꯗꯨꯅ ꯂꯥꯏꯔꯦꯜ ꯑꯗꯨꯅ ꯂꯥꯛꯇꯨꯅ ꯆꯤꯛꯂꯒ ꯍꯥꯏꯗꯨꯒꯤ ꯇꯧꯔꯒ ꯂꯩ ꯃꯇꯝ ꯈꯖꯤꯛ ꯊꯤꯟꯊꯈꯤꯕꯗ ꯃꯍꯥꯛꯀꯤ ꯌꯦꯠ ꯊꯪꯕ ꯁꯥꯒꯜ ꯑꯁꯤ ꯐꯨꯛꯈꯤꯗꯧꯔꯤꯕꯅꯤ ꯃꯈꯣꯡ ꯑꯣꯏ ꯌꯦꯠ ꯑꯗꯨꯅ ꯎ ꯑꯗꯨꯗ ꯀꯟꯅ ꯆꯥꯞꯁꯤꯜꯂꯒ ꯅꯞꯈ꯭ꯔꯦ ꯑꯗꯨꯒ ꯃꯈ꯭ꯌꯥ ꯆꯤꯜꯂꯒ ꯃꯤꯉꯝꯕ ꯃꯈꯨꯠ ꯑꯣꯏ ꯑꯗꯨꯅ ꯅꯪ ꯈꯪꯕ꯭ꯔꯥ ꯊꯧꯔꯕ ꯊꯥꯡ ꯑꯗꯨꯅ ꯆꯥꯎꯔꯕ ꯂꯥꯏꯔꯦꯜ ꯑꯗꯨꯒꯤ ꯃꯉꯛ ꯁꯝꯕꯗ ꯇꯨꯕꯠ ꯀꯞꯈ꯭ꯔꯦ ꯂꯥꯏꯔꯦꯜꯗꯨꯒꯤ ꯀꯞꯊꯣꯔꯛꯄ ꯏꯈꯦꯡ ꯃꯌꯥꯝꯗꯨ ꯃꯤꯉꯝꯕꯒꯤ ꯃꯃꯥꯏꯗ ꯖ꯭ꯋꯥꯛ ꯈꯨꯗꯛꯇ ꯂꯥꯏꯔꯦꯜ ꯑꯗꯨ ꯖꯔ ꯂꯩꯃꯥꯏꯗ ꯇꯥꯊꯈ꯭ꯔꯦ ꯇꯣꯝꯄꯣꯛ ꯑꯗꯨꯁꯨ ꯃꯁꯥꯗꯣ ꯄꯗ꯭ꯔꯥꯛ ꯎ ꯑꯗꯨ ꯇꯥꯏ ꯃꯤꯉꯝꯕꯒꯤ ꯃꯈꯨꯠ ꯌꯦꯠ ꯊꯪꯕꯗ ꯇꯣꯝꯄꯣꯛꯀꯤ ꯃꯈꯨꯗꯥꯡ ꯑꯗꯨ ꯊꯥꯞ ꯂꯥꯎꯅ ꯄꯥꯏ ꯂꯤꯜ ꯑꯗꯨꯅ ꯆꯤꯛꯂꯝꯕꯒꯤ ꯆꯩꯅꯥꯁꯨ ꯐꯥꯎꯔꯤꯕꯅꯤ ꯅꯈꯣꯏ ꯀꯅꯥꯅꯣ ꯇꯣꯝꯄꯣꯛ ꯑꯁꯤꯕꯨ ꯑꯃꯨꯛꯇ ꯂꯧꯊꯧ ꯑꯩ ꯈꯨꯠ ꯑꯁꯤ ꯀꯨꯏꯅ ꯐꯥꯗꯨꯅ ꯊꯝꯕ ꯉꯝꯗ꯭ꯔꯦ ꯑꯁꯨꯝ ꯇꯧꯅ ꯌꯥꯝꯅ ꯋꯥꯅ ꯇꯣꯝꯄꯣꯛ ꯑꯗꯣ ꯃꯈꯣꯏ ꯅꯨꯄꯥ ꯈꯔ ꯇꯧꯔꯒ ꯎꯊꯛꯇꯨꯗꯒꯤ ꯂꯧꯊꯔꯦ ꯃꯤꯉꯝꯕꯁꯨ ꯂꯧꯊꯔꯦ ꯃꯃꯥꯏ ꯃꯃꯤꯠꯇ ꯏꯈꯦꯡ ꯇꯩꯔꯤꯕꯁꯤꯡ ꯑꯗꯨ ꯐꯖꯅ ꯇꯩꯊꯣꯛꯏ ꯃꯈꯨꯠ ꯌꯦꯠ ꯊꯪꯕꯗꯨꯗ ꯂꯤꯜ ꯑꯗꯨꯅ ꯆꯤꯛꯈꯤꯕꯒꯤ ꯃꯍꯨ ꯀꯥꯒꯅꯤ ꯀꯔꯤ ꯇꯧꯒꯅꯤ ꯀꯥꯏꯗꯣ ꯃꯍꯥꯛ ꯉꯥꯏꯍꯥꯛꯇꯪꯗꯨꯗ ꯋꯥꯈꯜ ꯑꯣꯏꯔꯨꯗ꯭ꯔꯦ ꯃꯤꯉꯝꯕꯗꯣ ꯇꯣꯝꯄꯣꯛ ꯑꯗꯨꯕꯨ ꯀꯝꯗꯧꯔꯤꯕꯖꯥꯠꯅꯣ ꯍꯥꯏꯅ ꯃꯃꯥꯏ ꯃꯃꯤꯠꯇ ꯈꯨꯄꯥꯛꯅ ꯄꯥꯛ ꯊꯥꯔꯒ ꯇꯣꯝꯄꯣꯛ ꯅꯪꯕꯨ ꯍꯧꯒꯠꯂꯣ ꯇꯣꯝꯄꯣꯛ ꯍꯥꯏꯗꯅ ꯀꯧ ꯃꯤꯍꯨꯜ ꯂꯩꯔꯤꯕ꯭ꯔꯥ ꯍꯥꯏꯗꯅ ꯌꯦꯡꯉꯤ ꯃꯤꯍꯨꯜꯗꯤ ꯂꯩ ꯁꯣꯔ ꯊꯤꯡꯈ꯭ꯔꯦ ꯅꯈꯣꯏ ꯀꯅꯥꯅꯣ ꯂꯥꯏꯁꯤ ꯏꯁꯤꯡ ꯑꯗꯨ ꯑꯃꯨꯛꯇ ꯄꯣꯔꯛ ꯏꯁꯤꯡ ꯑꯗꯨ ꯃꯀꯣꯛ ꯂꯋꯥꯏꯗꯨꯗ ꯈꯔ ꯊꯥꯔꯦ ꯃꯌꯥꯗꯨ ꯀꯥꯊꯣꯛꯂꯒ ꯏꯁꯤꯡ ꯑꯗꯨ ꯈꯔ ꯍꯩꯖꯜꯂꯤ ꯑꯗꯨꯒ ꯇꯣꯝꯄꯣꯛ ꯑꯗꯨ ꯃꯊꯕꯥꯛ ꯃꯄꯥ ꯑꯃꯗ ꯃꯤꯉꯝꯕꯗꯨꯅ ꯃꯈꯨꯠ ꯑꯅꯤꯗꯨꯅ ꯂꯣꯟꯅ ꯒꯤꯠ ꯅꯝ ꯃꯃꯩ ꯊꯪꯅ ꯇꯣꯝꯄꯣꯛ ꯂꯣꯛ ꯑꯧ ꯍꯨꯔꯒ ꯃꯃꯤꯠ ꯆꯤꯡꯉꯛꯂꯦ ꯏꯅꯥꯎ ꯏꯕꯨꯡꯉꯣ ꯇꯣꯝꯄꯣꯛ ꯏꯅꯥꯎ ꯏꯕꯨꯡꯉꯣ
ꯑꯇꯩ ꯅꯨꯄꯥꯅ ꯍꯥ ꯁꯤꯡꯅꯗꯅ ꯇꯣꯝꯄꯣꯛ ꯑꯗꯨ ꯍꯧꯒꯠꯄꯤ ꯅꯪ ꯋꯥꯈꯜ ꯇꯥꯔꯕ꯭ꯔꯥ ꯅꯪ ꯅꯁꯥ ꯀꯔꯤ ꯀꯔꯤ ꯇꯧꯏ ꯍꯥꯏ ꯇꯣꯝꯄꯣꯛ ꯑꯗꯨꯅ ꯀꯔꯤꯁꯨ ꯇꯧꯗꯦꯅ ꯃꯉꯛ ꯍꯥꯏ ꯃꯇꯝ ꯑꯁꯤꯗ ꯃꯤꯉꯝꯕꯗꯣ ꯃꯀꯣꯛ ꯉꯥꯎꯔꯪ ꯉꯥꯎꯔꯪ ꯇꯧꯏ ꯃꯀꯣꯛꯇ ꯃꯈꯨꯠ ꯌꯦꯠꯗꯨꯅ ꯄꯥꯏ ꯃꯃꯤꯠꯀ ꯐ꯭ꯔꯪ ꯐ꯭ꯔꯪ ꯈꯞꯂꯒ ꯃꯀꯣꯛ ꯎꯔꯨ ꯎꯔꯨ ꯂꯩ ꯀꯣꯛꯁꯤꯕꯨ ꯉꯥꯎꯔꯪ ꯉꯥꯎꯔꯪ ꯇꯧꯏꯗ ꯅꯍꯥꯁꯥ ꯅꯈꯣꯏ ꯂꯣꯏꯔꯕꯗꯤ ꯉꯁꯤꯒꯤꯗꯤ ꯌꯥꯜꯂꯤꯕ ꯎꯔꯤꯁꯤꯡ ꯑꯁꯤꯅ ꯂꯣꯏꯔꯁꯤ ꯍꯌꯦꯡ ꯑꯃꯨꯛ ꯃꯈꯥ ꯇꯥꯊꯔꯁꯤꯀꯣ ꯍꯌꯦꯡꯗꯪ ꯌꯥꯜꯂꯗꯤ ꯃꯄꯨꯡ ꯐꯥꯔꯒꯅꯤ ꯎꯔꯤꯁꯤ ꯏꯁ ꯀꯌꯥꯗ ꯆꯥꯎꯈ꯭ꯔꯕ ꯇꯥꯡꯖꯤꯂꯤꯟꯅꯣ ꯌꯦꯡꯉꯨ ꯇꯥꯡꯖꯤꯂꯤꯟ ꯃꯆꯨ ꯃꯆꯨ ꯑꯣꯟꯕ ꯉꯝꯕꯁꯨ ꯂꯩꯔꯤꯕ ꯑꯣꯏꯔꯦꯀꯣ ꯂꯥꯏ 우리도 kaya masu lang na sang yan tharaga lay lao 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 anakhoy yaluri ba kakluri ba uri singase khara khara painare hairega yum yahorasi ashum na mingam mana mang tharaga tompok adu sunupa ni masai galladu da pairega shauraga pural nipa kharan tungadom da uri singadu singlaga purak singnung khul yauri singnung khuladu da kunja singado linna chikle chaurba lairel na umle hayu pau tabadi mari mari mingam bagi mayum dalai mingam do mas hamamai mi humang ikang kang makai mangol gi dhari yadu da makong yan tharga phamga lai miyam aduna ibungo nangi na khutta si hairi badun kamdo makul adu kulli ngaksang nang sauna dak pham targa lai ibungo sidi mahu mayai samna be hidak lang thakadi nang haplabra tada yaranida karisu tawroi mahu senbal linnatida karisu tawrosi ai sui sasi amna pwari ngasi gide pot haragi hai suor mapi huan makai imung adom da sangkhri ming amada masadu yam sokthana puri alsing adu kofet kafi ingaraga tangzilin siklubagi masasi mahu mayai pala bazala karinu hidak ang kara hapawna di phaida haidan haina adu matamashida tompo adu masado loin hadoraklan mangna sagi thakiba singado mayam changna tompo ka mugam sinakri mingambagi makuta linchi khibadagi waga to khaina thangkoi ibungo tompo nangbu koidorabagi mabu aduda mamana ba manam pai angang semasasi yam nungai tar oi mayumda thinbirola tauthangnu dusu singam madom ji sengkhale mapuroi ba sakna adamak laiminarabani tompok asiga maran mak luhongdrabasu asum tawna numit asigi nungthil numidang moiram matam adu yausilakli numit na mayum sanglam dai matam ngasai halakpadudagi tumkhiba mingamado haujik phawba mak mikap thoktagai tum mamai mit adudi humang pungluk iruraga na thokta gumba saumay adusu nipa sak loire sangan thongdok labani haina chang kamdori basiri nakhoi kana laibagi lai chi sing taing bado khara pura manai roi ani sensilai ising aing modu purak laga mapuroi bag mamai de kiksa mingam modu wakhal ta de adumak pungmai tum saumaina khulakpa masanom na hodo lubuda mathabak mapa da sapchana git nam luraboy mingam bado sor khang pun au haina mak mamit chingak ngasai ma khai mati sor thing luraboy tum lebani haidna lei bado sor thing lubaga leiram sor mapi howana mingam bado hogolakla mamit tarang sana nipi 시랍니다. 하이가 사이마카이 사실랭망 엄당의 쇼를 팅루르가 라이루라바니 콘제어 톡시 통한다. 낭나이 하우독람들바디 아이기 아로이베이 heb당바다바니 ngasi. 하예리니바 낭나 똥키바디 고이라바니 낭나 쇼를 팅리바시고 강디니 빙아시디아이 이사시 후망 아나피 빵카데가이 하도가 이 속도 속테이니 낭부 싹 로이레 하이바다이냐 sak saring kadai phamung dege kum thai masado to hain rek lei mai de bom tu thai saumaina khairo mirage khulapa saumaina hubale ai ka shutau di kok si kharang aurang tau bugi wa yani se ai hawati hawalaga masado ngaurang makong khong thangado pairap thang chakhum madum da sak sawa sankre ma ki makut ye thang bagi khudang adu da chikri bado ahu mani masadi itin khra
Machine tung the curry or a catoriba, Mingama Mashanamuk Toydriba Sibu. Nakalamarom Tamyatel Holdani, Numinamayum Sang Krabamatamashida. Dolina di Kanglavan, Nasi Kudong Tiba Amri Tokri Haibada. Yaitamagi Shagola than a Kangodan and Lampalti song Torlagan Namdra. Tawai Hing Libra Si Kraber Kang the Nipana Hadu, Kongola do Kangri. As I ran the Setmina Riba, Nipa Yen Pai with an Laglaga, Amaiba Tolania Famda, Kina Pakat Pakanatamna. Dolena su, Masigi was at a need Haiduk Luragano. Kunja at the Kangal Luragano, was a lot chill as she hide and hide. Mama and Pa hung lavadi. Mama and Pa do aina panaba high craggy hide. Dole, Makari Togada. Pambai Karam Toguna, Yaitamasi mighty of Piavangamnaba, Huchu the Oirabasu, Natragana, Matik Mayai the Oirabasu, Karam the Nisigi high in a calam. Mayungi Mayai God the Famlaga. Hayoja Sanaja Uduna, I give Pamda Hirambari. Yaitam Basibu, I in some young Yava Lambidi. Shop Natanki, Tanya do Kaktani high and Hirambari. Tangyay mahakti ay gifam the laitre, adu di karamba kuchuna tragamatik mayay. Tangyay do gimochin mayagadriba. Ay ne kaluriba honariba pum naman arimba tagadriba, tangyay mahak laitra banina. Masano pi mayong bidu sangay. Baba na murum son biriba do bukarigino. Ipagi bema, karichu tawdeda. Nakoy busak loira bren. Baba, imana sakti hauribani. Kari mathel no ibi mga sidya. Baba, pirukang suoy na tauri. Pareda. Law. Sak sarasi. Asyom na makoy sak sari. Nakala som na nga say mangkriba halaktriba ni padoy. Mayumdan. Mapado di layba yadri. Masani pa maga masano piya makaklay jaban. Masani pado mathong maram khang na yum da layram da maning thong hang tok laga layam maduda karai da selang mada banu mamla fau halak tri basibu halak padi yara bani khai na khala ma ki nupi hanowe duda ni piya nasanu pi do bukarai set khrabagini ha nasanu pa lakri na thinari ngai sida nasanu pi no karom da set khraba ni pa nang na maro lama nasanu pi do sakhum da enchang malaga le hauri badu dia Makol mo agad tadi na tunani. Ay na haija pa nini naman na nasano pa do kara senaraga layo hay na maning tong pagdog laga chat kiba sibo. Ay hinga silin kiba tara ba di ngayak kang tengzilak la ba di kodong tibagi masak oirak lagan. Ay nasano pa do kung liru kigi. Mamana ba awangi aboy no hoy daga layang gani. Makoy daga sat laga ay amuk ta hanglo kigi ko. Nipa sat pik ragano kay daw bagi. Numidangri, amay ba tuloy na su hayri ba di numit na mayum sang kraba matamdaki yum daki mapal toglak kano. Sumahang pao ba kano haydan hayri ba di Nipia, nang nawakal tada ba karelay. Ay gidi sani ni. Ama mating di isadan, mafamarang kang na layram labadi. Ay koy karam na yum masida tumin na lay topang ang gadaw. Kadisyo tawro, ikut ta, may kheti puki. Larten thawai gumadi pa eroi. Mirak narak iyeng laga lum na pakta set kadaban. Kari ko mayay tamo do gisagol gi makol tarak laba. Singna ko makol ma tarak laba di sekpal dra samana song shelaga ipakthara ga laiga duri bani. Isagi kunguli de bayada bani. Na khoi ani di ay halakri phau bani. Yum di mapal tholak bayadi sumang phau mangol phau thok bayadi thong gi porol hang bayadi ko. Ay sali. Ibema ay pa saluki. Baba kadai no. Nabungdo halakti. Hawangi no itada boy no hoy da hanglukigi. Namaga section na layamo. Maning thong oirabasu mamang thong oirabasu hangbo yade. Porol ani thari batu chetsin na tamugo. Hoy baba karadi tobiro. Sak asilo hilakadaro bani. Ha. Mama. Ensang do karam munna thongo. Ensang siemna sak loidori hawe sa horen sang trik sang nek tamak thangdarak labadi. Aidi yaroi don. Hoy bani pa. Nang da kara thuna halao. Makuta may hit ama pae mamang thong do tap na hangtulaga. Masado pak thuna kirok halado masano pagi kung libat set kay.
ꯃꯍꯥꯛꯁꯨ ꯈꯪ ꯃꯈꯣꯏ ꯑꯁꯤꯗꯒꯤꯅ ꯑꯕꯣꯏꯅꯨ ꯍꯥꯏꯔꯤꯕ ꯅꯤꯄꯥꯗꯨꯒꯤ ꯃꯌꯨꯝ ꯇꯥꯕ ꯂꯝꯕꯤꯔꯣꯝ ꯆꯠꯄꯁꯤ ꯌꯥꯏ ꯇꯝꯕꯁꯤ ꯑꯀꯥꯏꯔꯤ ꯍꯥꯏꯔꯤꯕ ꯂꯝꯄꯥꯛ ꯑꯗꯨ ꯐꯥꯎꯒꯗꯧꯔꯤꯕꯅꯤ ꯍꯥꯏꯕꯗꯣ ꯃꯔꯝ ꯑꯗꯨꯅ ꯃꯍꯥꯛ ꯂꯝꯄꯥꯛ ꯑꯗꯨ ꯐꯥꯎꯗꯅꯕꯒꯤꯗꯃꯛꯇ ꯌꯨꯝꯊꯪꯅꯕꯁꯤꯡꯒꯤ ꯌꯦꯅꯈꯥ ꯂꯨꯈꯥ ꯐꯥꯎꯗꯨꯅ ꯂꯝꯕꯤ ꯑꯗꯨ ꯇꯥꯅ ꯆꯠꯂꯒꯦ ꯍꯥꯏꯗꯨꯅ ꯈꯜꯂꯝꯃꯤ ꯊꯣꯡꯒꯥꯜ ꯑꯗꯨꯝ ꯊꯣꯛꯂꯨꯔꯒ ꯋꯥꯈꯜ ꯑꯗꯨ ꯂꯥꯛꯇꯨꯅ ꯊꯪꯅꯕ ꯌꯨꯝ ꯑꯗꯨꯗ ꯂꯣꯠꯅ ꯆꯪꯈ꯭ꯔꯦ ꯑꯗꯨꯒ ꯃꯗꯨꯗꯒꯤ ꯃꯊꯪ ꯐꯥꯎꯗꯨꯅ ꯃꯍꯥꯛ ꯆꯠꯈ꯭ꯔꯦ ꯂꯝꯕꯤꯗ ꯆꯠꯇꯕꯅꯤꯅ ꯀꯔꯤꯁꯨ ꯊꯣꯏꯗꯣꯛꯄꯗꯤ ꯎꯗꯦ ꯀꯔꯤꯁꯨ ꯊꯣꯏꯗꯣꯛꯄꯗꯤ ꯇꯥꯗꯦ ꯑꯗꯨꯒ ꯂꯝꯕꯤ ꯂꯝꯍꯥꯡ ꯑꯗꯣꯝꯗꯗꯤ ꯃꯅꯤꯡ ꯋꯥꯈꯣꯡ ꯑꯁꯣꯝꯗꯗꯤ ꯁꯒꯣꯜꯅ ꯑꯃꯨꯛ ꯈꯨꯔꯨꯞ ꯊꯥꯗꯅ ꯊꯧꯅ ꯁꯞꯇ꯭ꯔ ꯇꯧꯕꯒꯤ ꯑꯃꯗꯤ ꯌꯥꯏ ꯇꯝꯕꯅ ꯊꯥꯡ ꯍꯥꯏꯕꯒꯤ ꯃꯈꯣꯜꯒꯨꯝꯕꯗꯤ ꯊꯠꯇꯅ ꯇꯥꯔꯤꯕ ꯇꯥꯎꯕ ꯍꯨꯏꯔꯦꯜ ꯀꯌꯥꯁꯨ ꯌꯥꯝꯅ ꯀꯤꯅ ꯀꯟꯅ ꯀꯞꯄꯤ ꯌꯨꯝꯊꯣꯡ 10ꯃꯨꯛꯇꯤ ꯐꯥꯖꯤꯜꯂꯛꯂꯦ ꯑꯩꯅ ꯐꯥꯎꯔꯒ ꯂꯥꯛꯂꯤꯕꯁꯤ ꯌꯨꯝ ꯑꯃꯗꯒꯤ ꯑꯃꯗ ꯐꯥꯎꯔꯒ ꯆꯠꯄꯁꯤꯅ ꯁꯝꯒꯗ꯭ꯔꯥ ꯍꯥꯏꯔꯦ ꯃꯁꯤꯅꯕꯨ ꯍꯦꯟꯅ ꯀꯣꯏꯊꯣꯛꯂꯦꯗ ꯈꯨꯗꯣꯡꯊꯤꯕꯕꯨ ꯇꯥꯗ꯭ꯔꯕꯗꯤ ꯃꯁꯤꯅꯕꯨ ꯐꯔꯦꯗ ꯀꯣꯏꯊꯣꯛꯂꯕꯁꯨ ꯃꯇꯝ ꯆꯪꯂꯕꯁꯤ ꯍꯩꯁ ꯀꯅꯥꯅꯣ ꯌꯨꯝ ꯑꯁꯤꯒꯤ ꯃꯅꯤꯡ ꯆꯥꯛꯈꯨꯝ ꯃꯄꯥꯁꯤꯗ ꯃꯨꯁꯤꯟ ꯂꯦꯞꯄꯒ ꯂꯩꯔꯤꯕꯁꯤꯕꯨ ꯄꯥꯛꯊꯛ ꯃꯍꯥꯛꯅ ꯍꯧꯖꯤꯛ ꯐꯥꯎꯖꯤꯜꯂꯛꯂꯤꯕ ꯌꯨꯝꯁꯤ ꯄꯥꯏꯇꯤꯒꯤ ꯃꯌꯨꯝ ꯄꯥꯏꯇꯤꯒꯤ ꯌꯨꯝ ꯃꯅꯤꯡ ꯆꯥꯛꯈꯨꯝ ꯃꯄꯥꯗꯨꯅ ꯃꯨꯁꯤꯟꯅ ꯀꯔꯤꯒꯨꯝꯕ ꯑꯃ ꯂꯦꯞꯂꯤꯕꯗꯣ ꯌꯦꯅꯈꯥꯒꯤ ꯗꯥꯔꯤ ꯑꯗꯨꯗ ꯄꯥꯛꯊꯔꯒ ꯂꯨꯝꯃꯒ ꯃꯆꯤ ꯂꯦꯡꯗꯒꯥꯏ ꯃꯐꯝꯗꯨ ꯑꯃꯨꯛꯕ ꯂꯦꯞꯂꯤꯕꯗꯨꯗ ꯌꯦꯡꯂꯒ ꯂꯩꯈ꯭ꯔꯦ ꯃꯨꯁꯤꯟꯃꯨꯗꯨ ꯁꯨꯝꯇ꯭ꯔꯤꯡꯅ ꯑꯗꯨꯃꯛ ꯂꯦꯞꯄꯤ ꯋꯥꯡꯁꯨ ꯑꯗꯨꯃꯛ ꯈꯔꯗꯤ ꯋꯥꯡꯉꯤ ꯇꯥꯏꯕꯪ ꯃꯤꯑꯣꯏꯕ ꯑꯃ ꯋꯥꯡꯉꯤ ꯆꯥꯎꯕ ꯑꯃꯒꯤ ꯋꯥꯡꯕꯒ ꯃꯥꯟꯅꯔꯤꯕ ꯂꯦꯡꯗꯤꯅꯤ ꯃꯁꯦ ꯂꯦꯡꯗꯤꯅꯤ ꯏꯃꯨꯡ ꯑꯗꯣꯝꯗꯅ ꯃꯖꯥꯔꯣꯝꯃꯗꯤ ꯃꯆꯥꯅꯨꯄꯥ ꯑꯗꯨꯅ ꯇꯨꯃꯤꯟꯅ ꯀꯤꯔꯨꯛ ꯋꯥꯔꯤ ꯁꯥꯟꯅꯕꯒꯤ ꯃꯈꯣꯜꯁꯨ ꯇꯥꯔꯤ ꯃꯍꯥꯛꯅ ꯂꯩꯔꯤꯕ ꯃꯄꯥ ꯑꯁꯤ ꯃꯖꯥꯔꯨꯒꯤ ꯀꯥꯒꯤ ꯃꯄꯥ ꯃꯖꯥꯔꯨꯅ ꯇꯞꯅ ꯃꯆꯥꯅꯨꯄꯥ ꯑꯗꯨꯗ ꯏꯃꯥꯒꯤ ꯏꯕꯨꯡꯉꯣ ꯉꯁꯤꯗꯤ ꯅꯪ ꯃꯄꯥꯜ ꯊꯣꯛꯄ ꯌꯥꯗꯦꯀꯣ ꯅꯍꯥꯟꯁꯨ ꯊꯣꯛꯑꯣꯏ ꯍꯥꯏꯗꯅ ꯊꯣꯛꯑꯝꯃꯤ ꯊꯣꯡꯅꯥꯎ ꯐꯥꯎꯗꯣꯛꯂꯒ ꯆꯠꯄꯁꯤ ꯌꯥꯗꯦ ꯃꯅꯤꯡ ꯆꯥꯛꯈꯨꯝ ꯊꯣꯡ ꯐꯥꯎꯔꯒ ꯆꯠꯄꯁꯨ ꯌꯥꯗꯦ ꯃꯃꯥꯡ ꯊꯣꯡ ꯂꯥꯟꯕꯁꯨ ꯌꯥꯗꯦ ꯁꯥꯏꯖꯜꯁꯦ ꯑꯍꯣꯕ ꯀꯥꯆꯤꯜꯗꯒꯤ ꯂꯤꯊꯣꯛꯄꯁꯨ ꯌꯥꯗꯦꯀꯣ ꯏꯃꯥꯒꯤ ꯏꯕꯨꯡꯉꯣ ꯍꯣꯏ ꯏꯃꯥ ꯑꯩ ꯅꯍꯥꯟꯒꯤꯗꯨꯗꯤ ꯋꯥꯈꯜ ꯊꯦꯜꯂꯨꯕꯒꯤꯅꯤ ꯑꯩꯁꯨ ꯈꯪꯉꯤ ꯍꯧꯖꯤꯛ ꯉꯥꯏꯍꯥꯛꯀꯤ ꯃꯃꯥꯡꯗ ꯑꯩꯈꯣꯏ ꯃꯅꯤꯡ ꯋꯥꯔꯛ ꯑꯁꯣꯝꯗꯒꯤꯁꯨ ꯁꯒꯣꯜꯅ ꯈꯣꯡꯕꯒꯤ ꯃꯈꯣꯜ ꯇꯥꯈꯤꯕꯗꯨ ꯅꯪ ꯈꯪꯕ꯭ꯔꯥ ꯈꯪꯉꯤ ꯏꯃꯥ ꯑꯗꯨꯅꯤ ꯇꯨꯃꯤꯟꯅ ꯂꯩꯌꯨꯀꯣ ꯍꯣꯔꯦꯟ ꯀꯔꯤꯒꯨꯝꯕ ꯑꯀꯤ ꯑꯈꯪ ꯄꯤꯔꯛꯂꯕꯁꯨ ꯋꯥ ꯉꯥꯡꯕ ꯌꯥꯗꯦ ꯊꯣꯡꯅꯥꯎꯁꯤ ꯏꯃꯥ ꯏꯆꯥꯅ ꯋꯥꯅ ꯍꯩꯕꯣꯏ ꯍꯩꯇꯕꯣꯏ ꯀꯟꯅ ꯁꯦꯠꯅ ꯄꯣꯔꯣꯜ 2 ꯊꯥꯅ ꯂꯣꯏꯅꯃꯛ ꯁꯦꯝꯖꯤꯟꯈ꯭ꯔꯕꯗꯨꯅꯤ ꯃꯄꯥꯡꯒꯜꯗꯤ ꯈꯔ ꯂꯩꯔꯒꯅꯤ ꯅꯄꯥ ꯏꯕꯨꯡꯉꯣ ꯑꯗꯨꯅ ꯋꯥꯈꯜ ꯂꯩꯕ ꯑꯣꯏꯔꯝꯕꯅ ꯌꯨꯝ ꯑꯁꯤꯁꯨ ꯂꯩꯔꯪꯅ ꯇꯥꯔꯒ ꯁꯥꯔꯝꯕꯅꯤꯅ ꯃꯍꯥꯛꯅ ꯍꯦꯛꯇꯃꯛ ꯌꯨꯝ ꯑꯁꯤ ꯐꯥꯎꯗꯣꯛꯂꯒ ꯊꯨꯒꯥꯏꯔꯒ ꯆꯪꯂꯛꯄꯗꯤ ꯑꯣꯏꯊꯣꯛꯂꯣꯏ ꯃꯃꯥ ꯃꯆꯥꯗꯣ ꯑꯁꯨꯝꯅ ꯋꯥꯔꯤ ꯁꯥꯟꯅꯔꯤꯉꯩ ꯃꯈꯣꯏꯒꯤ ꯃꯅꯤꯡ ꯆꯥꯛꯈꯨꯝꯒꯤ ꯊꯣꯡꯅꯥꯎ ꯃꯄꯥ ꯑꯗꯨꯗ ꯀꯣꯛ ꯍꯥꯏꯅ ꯀꯔꯤꯒꯨꯝꯕ ꯑꯃꯅ ꯁꯥꯐꯨꯀꯅ ꯊꯣꯝꯖꯤꯜꯂꯛꯄꯒꯤ ꯃꯈꯣꯜ ꯑꯗꯨ ꯇꯥꯔꯦ ꯃꯃꯥ ꯃꯆꯥꯗꯣ ꯀꯤꯔꯨꯛ ꯂꯩ ꯑꯉꯥꯡ ꯄꯤꯛꯇ꯭ꯔꯨ ꯑꯗꯨꯅ ꯏꯃꯥ ꯄꯥꯈꯠꯀꯅꯨ ꯅꯆꯥ ꯂꯩꯔꯤꯕꯁꯤꯗꯤ ꯅꯆꯥꯁꯤ ꯑꯉꯥꯡ ꯄꯤꯛꯇ꯭ꯔꯨ ꯑꯣꯏꯖꯔꯕꯁꯨ ꯅꯆꯥꯅ ꯉꯝꯗꯕ ꯂꯩꯇꯦ ꯍꯦꯟꯖꯤꯜꯂꯛ ꯌꯨꯝꯁꯤꯗ ꯆꯪꯂꯕꯗꯤ ꯏꯃꯥꯒꯤ ꯊꯋꯥꯏ ꯀꯟꯅꯕꯒꯤꯗꯃꯛꯇ ꯅꯆꯥꯒꯤ ꯊꯋꯥꯏ ꯊꯥꯔꯕꯁꯨ ꯊꯥꯒꯅꯤ ꯑꯩꯅ ꯃꯥꯕꯨꯗꯤ ꯂꯦꯝꯅ ꯇꯣꯛꯂꯣꯏ ꯅꯆꯥ ꯑꯩꯅ ꯍꯌꯦꯡꯋꯥꯏ ꯆꯥꯎꯕ ꯐꯔꯛꯇ꯭ꯔꯤ ꯐꯥꯎꯕꯗꯤ ꯏꯃꯥ ꯅꯍꯥꯛ ꯈꯔꯗꯤ ꯃꯤꯄꯥꯏ ꯊꯤꯈꯤꯕ ꯇꯥꯔꯦ ꯌꯦꯅꯈꯥꯗ ꯂꯨꯝꯂꯤꯕ ꯑꯍꯜ ꯑꯗꯨꯁꯨ ꯃꯈꯣꯏ ꯌꯦꯅꯈꯥ ꯑꯁꯤꯗ ꯌꯥꯏꯇꯝꯕ ꯁꯥꯐꯣꯡ ꯀꯝꯗꯧꯒꯗꯧꯔꯤꯕ ꯃꯁꯤꯕꯨ ꯑꯩꯕꯨ ꯁꯤꯗ ꯑꯗꯨꯃꯛ ꯂꯩꯊꯔꯒꯅ ꯈꯨꯗꯣꯡꯊꯤꯕ ꯇꯥꯒꯗ꯭ꯔꯅꯤ ꯃꯇꯝ ꯊꯦꯡꯊꯈ꯭ꯔꯕꯗꯤ ꯏꯆꯥꯒꯤ ꯈꯣꯡꯒꯨꯜ ꯂꯤꯕ ꯑꯃꯨꯛ ꯁꯣꯏꯈꯤꯅꯤ ꯌꯨꯝꯗꯁꯨ ꯑꯩ ꯍꯜꯂꯛꯇꯕꯗ ꯋꯥꯈꯜ ꯋꯥꯅꯔꯝꯕꯅꯤ ꯀꯝꯗꯧꯁꯤ ꯇꯁꯦꯡꯅ ꯍꯥꯏꯔꯕꯗꯤ ꯉꯁꯥꯏꯗꯒꯤ ꯆꯥꯛꯈꯨꯝ ꯃꯄꯥꯗꯨꯗ ꯋꯥꯡꯊ꯭ꯔꯪ ꯋꯥꯡꯕ ꯑꯃꯈꯛ ꯃꯨꯟꯅ ꯂꯦꯞꯂꯤꯕꯗꯣ ꯌꯥꯏꯇꯝꯕ ꯅꯠꯇꯦ ꯃꯤꯍꯥꯊꯤꯅ ꯍꯥꯠꯇꯣꯛꯈ꯭ꯔꯕ ꯁꯤꯉꯝꯗꯅ ꯁꯤꯈ꯭ꯔꯕ ꯂꯝꯁꯤ ꯁꯤꯈ꯭ꯔꯕ ꯄꯥꯏꯇꯤꯒꯤ ꯊꯋꯥꯏ ꯃꯤꯔꯦꯜꯗ ꯃꯐꯝ ꯑꯗꯨꯗ ꯆꯨꯝꯇ꯭ꯔꯤꯡꯅ ꯂꯦꯞꯂꯒ ꯃꯊꯤ ꯐꯣꯡꯂꯤꯕꯅꯤ ꯏꯃꯨꯡ ꯑꯗꯣꯝꯗꯗꯤ ꯆꯪꯕ ꯉꯝꯕ ꯅꯠꯇꯦ ꯐꯠꯇꯕ ꯂꯥꯏꯅ ꯆꯦꯟꯅ ꯁꯤꯈꯤꯕ ꯑꯣꯏꯕꯅꯤꯅ ꯅꯤꯡꯉꯝꯗ꯭ꯔꯦ ꯄꯥꯏꯇꯤ ꯃꯃꯤꯠ ꯑꯗꯨꯅ ꯃꯨꯟꯅ ꯌꯦꯡꯁꯤꯜꯂꯤ ꯃꯨꯟꯅ ꯂꯦꯞꯂꯤꯕꯗꯨꯁꯨ ꯃꯀꯣꯛꯀꯤ ꯁꯔꯨꯛꯇꯤ ꯌꯥꯎꯗꯕꯒꯨꯝ ꯇꯧꯔꯤ ꯃꯀꯣꯛꯀꯤ ꯁꯔꯨꯛ ꯑꯗꯣ ꯃꯈꯨꯠ ꯌꯦꯠ ꯊꯪꯕꯗꯨꯅ ꯄꯥꯏꯔꯒ ꯂꯩꯕꯒꯨꯝꯅꯁꯨ ꯇꯧꯏ ꯉꯁꯥꯏ ꯃꯈꯩꯗꯤ ꯃꯨꯟꯅꯒ ꯌꯦꯡꯁꯤꯜꯂꯨꯗꯕꯅꯤ ꯍꯥꯏꯔꯞ ꯎꯕꯗꯨꯗ ꯃꯍꯥꯛ ꯃꯀ꯭ꯂꯥꯛ ꯅꯤꯡꯅ ꯂꯩꯔꯤꯕꯅꯤ ꯑꯍꯟꯗꯣ
ꯃꯀꯣꯛꯒꯤ ꯁꯔꯨꯛꯁꯤꯕꯨ ꯃꯈꯨꯠ ꯌꯦꯠ ꯊꯪꯕꯅ ꯄꯥꯏꯔꯒ ꯂꯩꯔꯤꯕꯁꯤꯕꯨ ꯀꯝꯗꯧꯔꯤꯕꯅꯤ? ꯃꯁꯤ ꯂꯥꯏꯗꯤ ꯂꯥꯏꯅꯤ, ꯑꯗꯨꯕꯨ ꯐꯤꯕꯝ ꯑꯁꯤ ꯃꯤꯅ ꯍꯥꯏꯅꯕ ꯌꯥꯏ ꯇꯝꯕꯗꯨꯗꯤ ꯃꯥꯟꯈꯤꯗ꯭ꯔꯦꯗ. ꯇꯞꯅ ꯇꯞꯅ ꯑꯩꯅ ꯂꯩꯔꯤꯕ ꯁꯣꯝꯗ ꯅꯛꯁꯤꯜꯂꯛꯄꯒꯨꯝ ꯇꯧꯈꯤꯅꯤ. ꯃꯁꯥꯗꯤ ꯏꯔꯦꯡ ꯂꯦꯡꯗꯅ ꯑꯗꯨꯝ ꯅꯛꯁꯤꯜꯂꯛꯄꯒꯨꯝ ꯇꯧꯔꯤꯕꯁꯤꯕꯨ ꯀꯥꯟꯅꯗꯦ. ꯑꯩ ꯃꯈꯣꯏꯒꯤ ꯌꯨꯝ ꯊꯣꯡꯒꯥꯜ ꯑꯁꯤ ꯇꯝꯅ ꯁꯦꯟꯗꯣꯛꯈ꯭ꯔꯒꯦ. ꯑꯗꯨꯒ ꯑꯩ ꯊꯣꯛꯄ ꯑꯕꯣꯏꯅꯨ ꯍꯣꯏꯒꯤ ꯃꯌꯨꯝ ꯇꯥꯅꯕ ꯆꯠꯂꯒꯦ. ꯑꯁꯤꯅ ꯅꯨꯄꯥꯗꯨ ꯍꯨꯛ ꯍꯧꯒꯠꯂꯒ ꯍꯟꯅ ꯌꯦꯡꯉꯝꯗꯕꯤꯗ ꯁꯣꯔ ꯃꯐꯨꯏ ꯍꯣꯟꯅ ꯁꯨꯃꯥꯡ ꯑꯗꯣꯝꯗ ꯇꯨꯛ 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 ꯍꯥꯏꯗꯨꯅ ꯆꯦꯟꯊꯣꯛꯈ꯭ꯔꯦ. ꯏꯃꯨꯡ ꯑꯗꯨꯗ ꯂꯩꯔꯤꯕ ꯃꯖꯥꯔꯨꯒꯤ ꯃꯃꯥ ꯃꯆꯥꯗꯨꯗꯤ ꯑꯃꯨꯛꯇ ꯑꯣꯏꯕ ꯃꯤꯍꯨꯟꯒ ꯐ꯭ꯔꯪ ꯐ꯭ꯔꯪ ꯀꯥꯞꯄꯅꯤ. ꯀꯔꯤꯅꯣ ꯇꯧꯔꯤꯕꯁꯤꯕꯨ? ꯌꯦꯅꯈꯥꯗ ꯂꯨꯝꯃꯒ ꯂꯩꯔꯝꯂꯤꯕ ꯑꯣꯏꯔꯦꯀꯣ. ꯍꯨꯔꯥꯟꯕꯒ ꯆꯪꯂꯕ꯭ꯔꯥ ꯈꯪꯗꯦ. ꯃꯤ ꯂꯥꯏꯗꯤ ꯃꯥꯟꯗꯦ ꯍꯧꯖꯤꯛꯀꯤꯗꯣ ꯍꯥꯏꯔꯤꯕ. ꯄꯤꯛꯇ꯭ꯔꯨꯅ ꯏꯃꯥ ꯃꯈꯣꯜ ꯊꯣꯛꯇꯕꯤ ꯇꯨꯃꯤꯟꯅ ꯂꯩꯕꯤꯌꯨ. ꯀꯔꯤꯒꯨꯝꯕ ꯑꯃꯁꯨ ꯁ꯭ꯔꯣꯠ ꯁ꯭ꯔꯣꯠ ꯑꯩꯈꯣꯏ ꯀꯥ ꯃꯄꯥ ꯌꯦꯅꯈꯥꯁꯤꯗ ꯇꯥꯔꯤꯕꯁꯤ ꯏꯃꯥ. ꯄꯥꯏꯗꯒꯤ ꯅꯤꯡꯉꯝꯗꯅ ꯁꯤꯈ꯭ꯔꯕ ꯊꯋꯥꯏ ꯃꯤꯔꯦꯜꯗꯣ ꯃꯈꯣꯏ ꯀꯥꯒꯤ ꯃꯄꯥꯗꯨ ꯆꯨꯝꯇ꯭ꯔꯤꯡꯅ ꯑꯃꯨꯛ ꯂꯦꯞꯂꯒ ꯂꯩꯈ꯭ꯔꯦ. ꯑꯁꯣꯝꯅ ꯃꯤꯍꯨꯜ ꯗꯪ ꯗꯪ ꯆꯣꯡꯅ ꯆꯦꯟꯊꯣꯔꯛꯄꯅꯤ ꯊꯣꯡꯒꯥꯜ ꯑꯗꯨꯗ. ꯇꯥꯎ ꯍꯨꯏ ꯀꯌꯥꯅ ꯊꯣꯡꯒꯥꯜ ꯃꯁꯤꯗ ꯌꯥꯝꯅ ꯀꯤꯅ ꯃꯃꯩ ꯃꯈ꯭ꯔꯥꯡꯗ ꯂꯣꯟ ꯍꯥꯏꯗꯨꯅ ꯅꯣꯡꯃꯗꯣ ꯑꯇꯤꯌꯥ ꯊꯛꯇ ꯃꯈꯣꯡ ꯈꯔ ꯀꯞꯂꯤꯕꯗꯨ ꯊꯦꯡꯅꯩ. ꯈꯪꯄ꯭ꯔꯦꯛꯀ ꯈꯪꯗꯣꯏ ꯍꯨꯏꯁꯤꯡ ꯈꯤꯟ ꯈꯤꯟꯅ ꯀꯞꯄꯒ ꯂꯩꯔꯝꯕꯗꯨꯗ ꯃꯁꯤꯗꯤ ꯀꯥꯟꯅꯔꯣꯏ ꯍꯥꯏꯗꯅ ꯑꯕꯣꯏꯅꯨ ꯍꯣꯏꯒꯤ ꯃꯌꯨꯝ ꯇꯥꯕ ꯂꯝꯕꯤꯗ ꯊꯨꯅ ꯌꯥꯡꯅ ꯆꯦꯟꯈ꯭ꯔꯒꯦ ꯍꯥꯏꯗꯨꯅ ꯃꯊꯣꯟ ꯊꯪꯒꯟꯕ ꯃꯈꯩ ꯆꯦꯜꯂꯛꯏ ꯑꯍꯜꯂꯗ. ꯑꯁꯣꯝꯅ ꯑꯕꯣꯏꯅꯨꯗꯁꯨ ꯃꯍꯥꯛꯅ ꯑꯣꯏꯈꯤꯕ ꯅꯤꯡꯉꯝꯗꯕꯁꯤꯡ ꯑꯗꯨ ꯃꯈꯣꯏ ꯏꯃꯨꯡ ꯃꯅꯨꯡꯗ ꯇꯝꯅ ꯃꯈꯣꯡ ꯇꯤꯡꯊꯣꯛꯂꯒ ꯃꯌꯥꯏ ꯀꯥꯗꯨꯗ ꯍꯤꯛꯅ ꯍꯤꯛꯅ ꯁꯣꯔ ꯃꯄꯣꯏ ꯍꯣꯟꯅ ꯀꯞꯂꯤꯕ. ꯃꯃꯥ ꯃꯄꯥꯗꯨꯗꯁꯨ ꯀꯅꯥꯝꯇ ꯍꯥꯏꯗꯣꯛꯄꯤꯒꯅꯨ ꯍꯥꯏꯗꯅ ꯃꯆꯥꯁꯤꯡꯅ ꯍꯥꯏꯔꯝꯃꯤ. ꯃꯇꯝ ꯑꯁꯤꯗ ꯃꯈꯣꯏ ꯊꯣꯡꯒꯥꯜ ꯑꯗꯣꯝꯗꯒꯤ ꯀꯅꯥꯒꯨꯝꯕ ꯑꯃ ꯗꯨꯛ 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 ꯍꯥꯏꯗꯅ ꯌꯥꯝꯅ ꯀꯟꯅ ꯆꯦꯟꯁꯤꯜꯂꯛꯄꯒꯤ ꯈꯣꯟꯖꯦꯜ ꯑꯗꯨ ꯇꯥꯏ. ꯖꯣꯔꯤ ꯃꯈꯥꯗꯨ ꯆꯞ ꯂꯦꯞꯈ꯭ꯔꯦ. ꯁꯣꯔ ꯃꯄꯣꯏ ꯍꯥ ꯍꯥ ꯀꯥꯝꯅ ꯍꯣꯟꯕꯒꯤ ꯃꯈꯣꯜꯁꯨ ꯇꯥꯏ. ꯑꯕꯣꯏꯅꯨꯒꯤ ꯃꯃꯥ ꯃꯄꯥ ꯃꯈꯣꯏ ꯑꯅꯤꯗꯤ ꯄꯥꯈꯠꯄꯅ ꯂꯣꯏꯈ꯭ꯔꯦ. ꯀꯅꯥꯅꯣ ꯂꯥꯛꯂꯤꯕꯁꯤꯕꯨ ꯌꯥꯏꯇꯃ ꯑꯣꯏꯔꯕ ꯁꯥꯠꯂ ꯄꯥꯕ ꯃꯄꯥꯜ ꯊꯣꯛꯄꯤꯒꯅꯤꯀꯣ. ꯊꯣꯡꯒꯤ ꯄꯣꯔꯣꯜꯗꯣ ꯆꯦꯠꯅ ꯂꯣꯟꯁꯤꯟꯕꯤꯌꯣ. ꯊꯣꯡꯒꯤ ꯄꯣꯔꯣꯜ ꯍꯥꯡꯕꯤꯒꯅꯤ. ꯃꯄꯥꯗꯨꯅ ꯊꯣꯡꯒꯤ ꯄꯣꯔꯣꯜ ꯑꯗꯨ ꯍꯥꯡꯒꯦ ꯍꯥꯏꯗꯨꯅ ꯇꯧ. ꯃꯃꯥꯗꯨꯅ ꯆꯦꯟꯁꯤꯜꯂꯒ ꯃꯄꯥꯒꯤ ꯃꯈꯨꯠ ꯑꯗꯨ ꯄꯥꯏ. ꯌꯨꯔꯤ ꯃꯈꯥꯗꯨꯗꯒꯤ ꯑꯕꯣꯏꯅꯨ ꯅꯪꯕꯨ ꯑꯃꯨꯛꯇ ꯊꯣꯛꯂꯛꯎꯅꯤ. ꯊꯣꯡꯒꯤ ꯄꯣꯔꯣꯜꯁꯤ ꯑꯃꯨꯛꯇ ꯍꯥꯡꯉꯨꯅꯤ. ꯀꯅꯥꯅꯣ ꯂꯥꯛꯂꯤꯕꯁꯤꯕꯨ? ꯑꯁꯤꯕꯨ ꯊꯦꯟꯗꯦꯟꯒꯤ ꯃꯄꯥ ꯅꯠꯇꯕ꯭ꯔꯅꯤ? ꯄꯥꯕ ꯃꯥꯟꯁꯨ ꯃꯥꯜꯂꯦ. ꯑꯃꯨꯛꯇ ꯍꯪꯕꯤꯌꯨ. ꯀꯅꯥꯅꯣ ꯂꯥꯛꯂꯤꯕꯁꯤꯕꯨ? ꯊꯦꯟꯗꯦꯟꯒꯤ ꯃꯄꯥ ꯑꯣꯏꯔꯕ꯭ꯔꯥ ꯅꯠꯇ꯭ꯔꯒꯅ? ꯃꯥꯅꯤ, ꯑꯩ ꯊꯦꯟꯗꯦꯟꯒꯤ ꯃꯄꯥꯅꯤ. ꯑꯩ ꯌꯥꯝ ꯄꯥꯈꯠꯅ ꯁꯤꯔꯛꯂꯤꯕꯅꯤ. ꯊꯣꯡꯗꯣ ꯑꯃꯨꯛꯇ ꯍꯥꯡꯗꯣꯛꯄꯤꯌꯨ. ꯑꯩꯒꯤ ꯏꯆꯥꯒꯤ ꯄꯥꯎ ꯍꯪꯒꯦ ꯂꯥꯛꯆꯕ. ꯑꯝꯕꯩ ꯂꯩꯇ ꯃꯈꯣꯏꯁꯨ ꯊꯣꯡ ꯍꯥꯡꯉꯤ. ꯌꯨꯔꯤ ꯃꯈꯥꯗꯨꯗꯒꯤ ꯃꯥ ꯁꯤꯠꯇꯅ ꯀꯥꯈꯠꯂꯛ. ꯃꯄꯥꯗꯨ ꯂꯥꯇꯦꯟ ꯍꯪꯉꯣꯏꯗꯨ ꯆꯠꯂꯕ ꯀꯥꯟꯗ ꯊꯦꯟꯗꯦꯟꯒꯤ ꯃꯄꯥꯗꯨ ꯑꯣꯏꯗꯨꯅ ꯂꯩꯔꯝꯃꯤ. ꯏꯃꯨꯡꯁꯤꯗ ꯆꯪꯉꯨ. ꯏꯃꯨꯡꯗꯨ ꯆꯪꯉꯒ ꯊꯣꯡ ꯑꯗꯨꯗ ꯉꯥꯔꯒ ꯊꯦꯟꯗꯦꯟꯒꯤ ꯃꯄꯥꯗꯣ ꯃꯍꯥꯛ ꯁꯣꯔ ꯃꯐꯨꯏ ꯍꯣꯟꯅ ꯉꯥꯏꯍꯥꯛ ꯂꯦꯞꯄ. ꯑꯕꯣꯏꯅꯨꯗꯤ ꯃꯤꯑꯣꯏꯕ ꯗꯪ ꯗꯪ ꯆꯣꯡꯂꯤ. ꯀꯔꯤ ꯍꯥꯏꯒꯗꯕꯅꯣ? ꯃꯄꯥ ꯑꯁꯤꯅ ꯈꯪꯂꯒ ꯂꯥꯛꯂꯕ ꯖꯥꯠꯂ? ꯑꯩꯉꯣꯟꯗ ꯇꯥꯏꯅꯔꯛꯂꯕꯗꯤ ꯍꯥꯏ. ꯊꯦꯟꯗꯦꯟꯒꯤ ꯃꯄꯥꯗꯨꯅ ꯏꯕꯨꯡꯉꯣ ꯑꯕꯣꯏꯅꯨ, ꯑꯩꯒꯤ ꯏꯆꯥꯅꯨꯄꯥꯒ ꯇꯠꯇꯅ ꯂꯣꯏꯅꯕꯁꯤꯅ ꯅꯪꯒ ꯂꯣꯏꯅꯗ꯭ꯔꯒꯗꯤ ꯑꯇꯩ ꯀꯅꯥꯁꯨ ꯏꯆꯥꯗꯨ ꯂꯣꯏꯅꯗ꯭ꯔꯕꯅꯤ. ꯍꯟꯗꯛ ꯁꯅꯥ ꯈꯥꯡꯂꯦꯜ ꯍꯨꯔꯥꯜꯂꯨꯕꯒꯤ ꯑꯃꯥꯏꯕ ꯇꯣꯂꯩꯅ ꯋꯥꯔꯛꯈꯤꯕ ꯃꯇꯨꯡꯗꯗꯤ ꯏꯆꯥꯅꯨꯄꯥꯗꯨꯒ ꯅꯪꯒ ꯉꯁꯥꯏ ꯀꯗꯥꯏꯋꯥꯏꯗ ꯂꯣꯏꯅꯔꯝꯕ? ꯑꯗꯨꯒ ꯃꯍꯥꯛꯇꯤ ꯅꯌꯨꯝꯁꯤꯗ ꯂꯩꯕ꯭ꯔꯥ? ꯑꯃꯨꯛꯇ ꯀꯧꯊꯣꯔꯛꯎ. ꯑꯩ ꯃꯥꯕꯨ ꯄꯨꯗꯨꯅ ꯆꯠꯈ꯭ꯔꯒꯦ. ꯈꯨꯝꯗꯦ, ꯇꯨꯃꯤꯟꯅ ꯂꯩ. ꯑꯕꯣꯏꯅꯨꯒꯤ ꯃꯄꯥꯗꯨꯁꯨ ꯃꯀꯣꯛ ꯄꯥꯏ. ꯄꯥꯎ ꯑꯁꯤꯕꯨ ꯇꯥꯗ꯭ꯔꯤꯗꯅ ꯃꯈꯣꯏꯁꯦ ꯍꯥꯏꯅ. ꯏꯄꯥ, ꯑꯩꯕꯨ ꯀꯔꯤ ꯍꯥꯏꯒꯗꯕ? ꯀꯔꯤꯅꯣ ꯏꯕꯨꯡꯉꯣ? ꯃꯇꯝ ꯊꯦꯡꯊꯈ꯭ꯔꯒꯅꯤ. ꯌꯨꯝꯗꯁꯨ ꯑꯩꯒꯤ ꯏꯆꯥꯅꯨꯄꯤꯒ ꯑꯩꯒꯤ ꯅꯨꯄꯤꯒꯗ ꯂꯩꯍꯧꯏ. ꯃꯈꯣꯏ ꯌꯥꯝꯅ ꯄꯥꯈꯠꯂꯝꯂꯒꯅꯤ. ꯈꯔ ꯊꯨꯗ꯭ꯔꯕꯗꯤ ꯌꯥꯔꯔꯣꯏꯅꯤ. ꯍꯥꯏꯔꯣꯅꯦ ꯅꯪꯕꯣ. ꯏꯄꯥ, ꯊꯦꯟꯗꯦꯟꯗꯣ ꯑꯩꯒ ꯉꯁꯥꯏ ꯂꯣꯏꯅꯔꯝꯃꯤ. ꯑꯗꯨꯕꯨ ꯀꯩꯗꯧꯔꯕ? ꯈꯔ ꯊꯨꯅ ꯍꯥꯏꯔꯣ ꯏꯕꯨꯡꯉꯣ. ꯀꯣꯏꯊꯣꯛꯇꯨꯅ ꯂꯩꯔꯒꯅꯨ. ꯑꯩ ꯈꯪꯅꯤꯡꯕꯅ ꯂꯥꯡꯇꯛꯅꯔꯤ. ꯑꯕꯣꯏꯅꯨꯒꯤ ꯃꯄꯥꯅ, ꯏꯇꯥꯎ, ꯅꯆꯥꯅꯤꯄꯥꯗꯣ ꯌꯥꯏ ꯇꯝꯕꯒꯤ ꯁꯒꯣꯜꯅ ꯅꯝꯗꯨꯅ ꯂꯝꯄꯥꯛ ꯃꯄꯥꯗꯨꯗ ꯉꯁꯥꯏ ꯁꯤꯔꯤꯕ꯭ꯔꯥ ꯆꯪꯂꯤꯕ꯭ꯔꯥ ꯈꯪꯍꯧꯗ꯭ꯔꯤ. ꯏꯆꯥ ꯑꯁꯤꯕꯨꯁꯨ ꯌꯥꯏ ꯇꯝꯕꯅ ꯍꯥꯠꯀꯗꯕꯒꯤ ꯇꯥꯟꯅꯔꯛꯄꯗꯒꯤ ꯊꯋꯥꯏ ꯈꯨꯕꯥꯛꯇ ꯍꯥꯞꯇꯨꯅ ꯎꯆꯦꯜꯅ ꯆꯦꯜꯂꯛꯇꯨꯅ ꯍꯤꯡꯍꯧꯔꯤ. ꯃꯗꯨ ꯇꯥꯕꯗ ꯊꯦꯟꯗꯦꯟꯒꯤ ꯃꯄꯥꯗꯨꯗꯤ ꯃꯌꯥ ꯀꯥ ꯃꯈꯩ ꯃꯍꯥꯛ ꯇꯔꯪ ꯑꯃꯗ ꯂꯩꯈ꯭ꯔꯦ. ꯑꯕꯣꯏꯅꯨꯒꯤ ꯃꯄꯥꯗꯨꯅ ꯏꯇꯥꯎ ꯍꯥꯏꯕꯒ ꯇꯥꯔꯤ. ꯃꯃꯤ ꯑꯗꯨ ꯉꯣꯔꯣꯡ ꯄꯥꯡꯂꯒ ꯊꯣꯡꯒꯤ ꯄꯣꯔꯣꯜ ꯑꯗꯨ ꯍꯥꯡꯇꯣꯛꯂꯒ ꯃꯄꯥꯜ ꯑꯗꯣꯝꯗ ꯑꯉꯥꯎꯕ ꯐꯩ ꯑꯃꯒꯨꯝ ꯆꯦꯟꯊꯣꯛꯈ꯭ꯔꯦ. ꯊꯦꯟꯗꯦꯟꯒꯤ ꯃꯄꯥ. ꯑꯕꯣꯏꯅꯨꯒꯤ ꯃꯃꯥꯗꯨꯅ
Mapa, nang inaruragano. Thongi poroldo sena lon selo. Amaiba tolena haibadudi. Mapa thokpa yadi mamsilaklabadi haidana. Thongi poroldo mama adunu lonchin ka. Tendingi mapa adudi ngauna faina. Ipa ibungo haidana lauraga. Ngasai makai dim hak yum thonguding pauga. Amadagi ama paugano lakbudu hoksik. Lambi lamjau tu lau oi. Masa kaina maisa yai tamaki akibaga tungoy na kre. Wakhaladu tarang barama masat. Ipahagi bungo tanden, ipahagi bungo, ipahalak na isa mo karaya laibagi, ipahalak kauri mo si Tarabadi. Oh, menung sila ito na ay isa mo, ipahagi tanden. Ay, laklag na nagkaurag. Makudapan na mga angaw fa iya magturoy maroy. Layrak to sa asyom do sa amay ba't wala yung tari. Sakto ni hayag, mayay ka doon dalay ng bati. Oh, tenden kimapani na, tenden kaurag kapli ba sige. Soy na. Ay po. Ay, Lucy, namara sa section nila mo. Ay, yay tamagi makuta ba tinangi mapado nga o fay na suro ko sila kapto na lay. Ngay ko ni pa ngay ko. Koyom life at na lang ulang dahil lahuragan nang bukok po iram na din nang chat kibayaro. Lucy na makut pa rin nga pa kaya masano pinamayom bilin sa makut naman pa. Babasat kinutungi po ron hang bayati. Amay ba tuloy na nagyari nang po da masaga makiloy na bigyan ng pargatang. Amay ba tuloy na mo handak masasi taway miril ko tupugo mapala somdagi tunang boy kaiboy handak maraktaur pasida nga sige siyo oyang batari kanra ma puk. Asyong na makoy gitonggal dulana teningi mapado masani pabu kau nga sa. Asyong masyumlak pa na maray pa fabri karisu tutok pa yaw na saura ba yay tamay kay kipagampak na pado yaw sila. Ipahagi bungo. Yay tamaya ka ikay bay lampak na pakasida. Ay gisado, yay tamagi sago namgi hayra ba. Hey yay tama fatta bagi maru. Ay gisado piyo. Ay gisado pidra ba di mapay tawong manang si kangani. Ay gisado piyo. Ay ganay lao na lampak ng pado matamag dob yay kana. Ikang kangaw na mahagado. Lampak ado makong ado kanchi laga. Ay, gisapiyo! Ayan, lampak ito yung mayayitang. Yan sila. Kangog na. Mayakabakan na masam. Kaya na may isang akiwa po matalok ng ngaw na fay na lampak mayayagam dyan sila dito. Sang na ba? Musin mura pa mayataw na ba tanga ma? Awang may kaya domdig. Sabukan. Nuksiti mamang tana pa siya. Ato ka. Tending mapagi mga kisamtang na mo doon. Masila doon masapiyo kaya na nilawari makukulat panasang na pa ito walay mga idokta. Kok yaw na ba siba hakisang iking pribli kapo. Pring kaw na mafuma doon ta. Miku karadi isapiyo nilawari na. Aroy ba oy. Kudat na sida. Sagol sayang taga tong yay tamo doon. Sagol kurup tarig kulla sigaler kulak sindutong na makongkongin kumang tangkal ka. Haw na kong. Toralong nambi na balay traba ay buka na nang amtaga daw na khaina. Tenden ko ay sumanga daw faw ba so. Yay tamagi sagolo lo thau sila uru lain. Tang jago san. Tora ulaw tum na halagi hay bagi mata ko kian kan. Imong aduda tenden gi mama amadi. Masano piyo so. Chena kon sinaraga. Adelay. Shat kriba mapado. Hingon lor siram lagani hay basi. Hangli masano piya na siya. Mama masyadong masilkum lagay hig na yung mapisa nung tanakap. Makoy tamya tiyal kula sida. Oy riba tao riba sibukari mataw. Amay ba tolin mahak. Pambay magtasing na laytri hausik. Makoy kula siya mawang lampak lain tao wilay bong lay riba mafumadot na. Lain tao dumak hanggang ito lay ba yadri. Hanggang ito tigi mapal to na. Lampak ado gi ako ay sak na hik na kap lining tao. Mahang ngaktok pa sindi bang ngamli. Ato wa fatta ba. Ko yung lai sikat. Ya itam ba sibuti mahang na sunod. Maramdi. Tao riba pum na maksi. Lining tao maki sanging amuway na. Amay ba't wala yung gipunsida. Sanging takribani. Amari. Makoy itam yate alkula sige punsigi. Aro ba kong pamaman. Amay ba tolay na ito pambay layta. Yung maduda masama di mahig na pinaparagata. Numidahangi matam na.
ꯍꯧꯖꯤꯛꯇꯤ ꯊꯦꯡꯖꯤꯜꯂꯛꯂꯦ. ꯄꯨꯡ 10ꯒ ꯍꯦꯟꯖꯤꯜꯂꯛꯂꯕ ꯃꯇꯝ. ꯅꯥꯀꯜ ꯑꯁꯣꯝꯗꯅ ꯑꯃꯨꯛ ꯀꯝꯗꯧꯏ? ꯄꯨꯀꯥꯎꯈꯨꯜꯗ ꯍꯤꯡꯁꯥꯕꯤ ꯑꯊꯦꯝꯁꯥꯒꯤ ꯃꯌꯨꯝꯗ ꯑꯔꯣꯡꯂꯥꯗ ꯃꯈꯨꯠ ꯃꯁꯥꯒꯗ ꯐ꯭ꯔꯪ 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 ꯀꯟꯊꯣꯛꯂꯒ ꯑꯊꯦꯝꯁꯥꯒꯤ ꯃꯌꯥꯏ ꯀꯥꯗꯨꯗ ꯃꯍꯥꯛ ꯍꯤꯡꯁꯥꯕꯒꯤ ꯊꯋꯥꯏ ꯃꯤꯔꯦꯜ ꯀꯌꯥꯗꯨ ꯀꯧꯗꯨꯅ ꯁꯥꯟꯅꯔꯤ. ꯑꯊꯦꯝꯁꯥꯁꯨ ꯑꯁꯣꯝꯗ ꯃꯍꯥꯛꯀꯤ ꯀꯥꯗꯨꯗ ꯐꯃꯨꯡ ꯃꯌꯥꯏꯗꯨꯗ ꯐꯝꯂꯒ ꯑꯔꯣꯡꯂꯥꯅ ꯁꯤꯟꯅꯕꯤꯔꯛꯄ ꯐꯠꯇꯕꯒꯤ ꯃꯄꯨꯡ ꯑꯣꯏꯔꯤꯕ ꯂꯥꯏꯒꯤ ꯂꯥꯏꯔꯤꯛ ꯑꯃ ꯄꯥꯔꯤ. ꯑꯔꯣꯡꯂꯥꯒ ꯑꯊꯦꯝꯁꯥꯁꯤꯒ ꯆꯥꯡꯗꯝꯅꯔꯨꯔꯕꯗꯤ ꯑꯊꯦꯝꯁꯥꯁꯤꯗꯤ ꯃꯤꯑꯣꯏꯕꯒꯤ ꯃꯤꯅꯨꯡꯁꯤ ꯄꯣꯛꯏ. ꯃꯤꯑꯣꯏꯕ ꯇꯣꯔꯣꯠ ꯍꯣꯟꯗꯥꯅ ꯂꯩꯃꯤꯟꯅꯕ ꯌꯥꯕꯅꯤ. ꯃꯍꯥꯛꯀꯤ ꯃꯄꯣꯛꯀꯤ ꯑꯣꯏꯅ ꯍꯤꯡꯁꯥꯕꯤ ꯅꯨꯡꯁꯤ ꯀꯟꯅ ꯆꯦꯟꯖꯔꯛꯄꯒꯤ ꯋꯥꯅꯤ. ꯑꯗꯨꯕꯨ ꯑꯔꯣꯡꯂꯥꯁꯤꯗꯤ ꯐꯠꯇꯕꯒꯤ ꯐꯠꯇꯕ ꯅꯨꯄꯤ ꯑꯃꯅꯤ ꯍꯧꯖꯤꯛ ꯃꯍꯥꯛꯅ ꯑꯣꯏꯔꯤꯕꯁꯤ. ꯇꯁꯦꯡꯅ ꯍꯥꯏꯔꯕꯗꯤ ꯌꯨꯝ ꯑꯁꯤꯗ ꯑꯔꯣꯡꯂꯥꯁꯤꯕꯨ ꯊꯝꯕ ꯃꯍꯥꯛꯅ ꯁꯨꯡꯄꯥꯝ ꯄꯥꯝꯗ꯭ꯔꯕꯅꯤ. ꯑꯗꯨꯕꯨ ꯇꯥꯟꯊꯣꯛꯈꯤꯕ ꯉꯝꯗ ꯆꯠꯂꯣ ꯍꯥꯏꯕ ꯉꯝꯗꯅ ꯃꯈꯣꯏꯗ ꯋꯥꯁꯦ ꯄ꯭ꯔꯣꯛ ꯄ꯭ꯔꯣꯛ ꯆꯥꯛꯄ ꯃꯈꯩꯅ ꯂꯩꯖꯔꯤꯕ. ꯅꯨꯃꯤꯗꯥꯡꯒꯤ ꯃꯇꯝ ꯑꯁꯤꯅ ꯌꯧꯁꯤꯜꯂꯛꯂꯕ ꯃꯇꯝ ꯑꯁꯤꯗ ꯎꯔꯥꯎ ꯊꯔꯥꯎꯗꯅ ꯅꯣꯛꯈꯤꯗꯅ ꯀꯔꯤꯁꯨ ꯀꯤꯅꯤꯡꯉꯥꯏ ꯂꯩꯇꯅ ꯃꯤꯅ ꯇꯥꯈꯤꯅꯤ ꯈꯪꯈꯤꯅꯤ ꯍꯥꯏꯕ ꯂꯩꯇꯅ ꯂꯩꯔꯤꯕꯤ ꯑꯔꯣꯡꯂꯥꯒꯤ ꯃꯅꯥꯛꯇ ꯑꯊꯦꯝꯆꯥꯗꯣ ꯁꯧꯔꯥꯡꯅ ꯆꯪꯉꯤ. ꯉꯁꯤꯗꯤ ꯃꯍꯥꯛ ꯐꯥꯊꯕ ꯉꯝꯍꯧꯗ꯭ꯔ ꯃꯥꯜꯂꯦ ꯑꯁꯤꯝꯅ. ꯏꯇꯥꯒꯤ ꯍꯤꯡꯁꯥꯕꯤ ꯁꯥꯟꯅꯕꯗꯣ ꯆꯠꯂꯣ ꯃꯄꯥꯜꯗ ꯑꯣꯏꯅ ꯁꯥꯟꯅꯔꯨꯔꯣ ꯂꯐꯨ ꯃꯈꯣꯡꯗ ꯑꯣꯏꯅ. ꯑꯩ ꯏꯇꯥꯒꯤ ꯁꯞꯇ꯭ꯔ ꯏꯇꯥꯒꯤ ꯁꯃꯤꯜꯗꯣ ꯏꯁꯥꯁꯦ ꯈꯥꯡꯕ ꯉꯝꯗ꯭ꯔꯦ, ꯏꯁꯥꯁꯦ ꯆꯣꯛꯊꯔꯦ. ꯑꯔꯣꯡꯂꯥ ꯃꯃꯤꯠ ꯈꯥꯅ ꯑꯊꯦꯝꯆꯥꯗ ꯌꯦꯡꯉꯤ. ꯅꯪ ꯍꯧꯖꯤꯛꯀꯤꯗꯨ ꯀꯔꯤ ꯍꯥꯏꯕ? ꯑꯩꯕꯨ ꯂꯐꯨ ꯃꯈꯣꯡꯗ ꯁꯥꯟꯅꯔꯁꯨ ꯍꯥꯏꯕ? ꯅꯪꯅ ꯈꯜꯂꯤꯕ ꯑꯩꯅ ꯁꯥꯟꯅꯔꯤꯁꯤ ꯂꯥꯏ ꯐꯤꯗꯤꯕꯤ ꯑꯣꯏꯅ ꯎꯔꯕ꯭ꯔꯥ? ꯅꯪ ꯉꯁꯤꯗꯤ ꯅꯪꯒꯤ ꯑꯔꯣꯏꯕ ꯍꯥꯏꯕꯗꯨ ꯑꯣꯏꯕ ꯇꯥꯏ. ꯍꯦꯛ ꯍꯥꯏꯕꯒ ꯃꯥꯒꯤ ꯍꯤꯡꯁꯥꯕꯒꯤ ꯊꯋꯥꯏ ꯃꯤꯔꯦꯜ ꯍꯥꯏꯅ ꯍꯥꯏꯅ ꯑꯊꯦꯝꯆꯥꯁꯤ ꯌꯣꯝꯂꯒꯦ ꯍꯥꯏꯗꯨꯅ ꯄꯥꯏꯁꯤ. ꯑꯊꯦꯝꯆꯥꯒꯤꯁꯨ ꯂꯣꯏꯅꯖꯔꯤꯕ ꯍꯤꯡꯁꯥꯕꯒꯤ ꯊꯋꯥꯏ ꯃꯤꯔꯦꯜꯁꯤꯡ ꯃꯌꯥꯛ ꯈꯤꯒꯠꯂꯒ ꯑꯊꯦꯝꯆꯥꯒꯤ ꯃꯃꯥꯡ ꯊꯠꯂꯒ ꯊꯝ. ꯑꯔꯣꯡꯂꯥꯅ ꯉꯥꯏꯈꯣ ꯍꯥꯏꯗꯨꯅ ꯃꯈꯨꯠ ꯑꯗꯨꯅ ꯏꯪꯒꯤꯠ ꯇꯧ. ꯍꯤꯡꯁꯥꯕꯤ ꯃꯍꯥꯛꯀꯤ ꯊꯋꯥꯏ ꯃꯤꯔꯦꯜꯁꯤꯡ ꯖꯔ ꯃꯅꯥꯛꯇ ꯍꯟꯖꯤꯜꯂꯤ. ꯐꯩ, ꯅꯪꯒꯤ ꯋꯥꯍꯩꯗꯨꯅ ꯈꯪꯏ. ꯃꯈꯥ ꯇꯥꯅ ꯑꯩꯅ ꯃꯐꯝ ꯑꯁꯤꯗ ꯂꯩꯊꯕꯗ ꯑꯐꯕ ꯑꯣꯏꯔꯔꯣই. ꯈꯨꯗꯛ ꯑꯁꯤꯗ ꯑꯩ ꯌꯨꯝ ꯑꯁꯤ ꯊꯥꯗꯣꯛꯇꯨꯅ ꯆꯠꯄꯤꯈꯤꯒꯦ. ꯑꯗꯨꯕꯨ ꯏꯇꯥ ꯑꯊꯦꯝꯆꯥ, ꯑꯩꯅ ꯆꯠꯈꯤꯕꯒ ꯅꯪꯗꯤ ꯑꯐ ꯅꯨꯡꯉꯥꯏ ꯑꯣꯏꯍꯧꯔꯣꯏ ꯍꯥꯏꯕꯁꯤ ꯅꯁꯥꯅꯗꯤ ꯈꯪꯏꯀꯣ. ꯍꯥꯏꯗꯨꯅ ꯃꯌꯥ ꯏꯍꯤ ꯈꯤꯒꯠꯄ ꯃꯈꯩ ꯈꯨꯗꯛ ꯑꯁꯤꯗ ꯐꯤ ꯑꯉꯧꯕꯒꯤ ꯂꯪꯉꯣ ꯂꯪꯗꯥꯏ ꯂꯧꯔꯒ ꯊꯣꯡꯒꯗ ꯁꯥꯛ ꯐꯪꯉ ꯐꯛꯀꯥꯏꯔꯝꯂꯒ ꯃꯂꯪꯂꯛꯇ ꯇꯤꯟꯕ ꯄꯥꯏꯗꯨꯅ ꯆꯠꯈ꯭ꯔꯦ. ꯑꯊꯦꯝꯆꯥ ꯁꯣꯔ ꯃꯄꯨꯏ ꯍꯣꯟꯗꯣꯛꯏ. ꯃꯍꯥꯛꯅ ꯍꯧꯖꯤꯛ ꯍꯥꯏꯈ꯭ꯔꯤꯕ ꯇꯧꯈ꯭ꯔꯤꯕꯗꯨ ꯀꯔꯤꯅꯣ ꯍꯥꯏꯅ ꯈꯟꯖꯔꯒ ꯄꯥꯝꯕꯩꯗꯤ ꯂꯩꯖꯗ ꯊꯣꯡꯒꯤ ꯄꯣꯔꯣꯗꯣ ꯂꯣꯟꯁꯤꯟꯈ꯭ꯔꯦ. ꯃꯍꯥꯛꯅꯁꯨ ꯈꯪꯂꯤꯕꯅꯤ ꯑꯔꯣꯡꯂꯥꯁꯤꯅ ꯆꯪꯂꯨꯕ ꯂꯩꯔꯨꯕ ꯃꯐꯝꯗꯗꯤ ꯇꯝꯊꯤꯔꯕ ꯍꯤꯡꯁꯥꯕꯤꯒꯤ ꯊꯋꯥꯏ ꯃꯤꯔꯦꯜ ꯑꯃꯃꯝꯗꯤ ꯊꯝꯃꯝꯃꯤ ꯍꯥꯏꯕꯗꯣ. ꯌꯨꯝ ꯑꯁꯤ ꯑꯀꯣꯏꯕ ꯃꯍꯥꯛꯅ ꯌꯦꯡꯉꯤ. ꯊꯪꯅꯕ ꯀꯥꯁꯤꯡ ꯑꯗꯨꯗ ꯀꯔꯤꯒꯨꯝꯕ ꯎꯝ ꯁꯣꯟꯕꯒꯨꯝ ꯍꯤ ꯅꯣꯛꯄꯒꯨꯝ ꯃꯈꯣꯜꯗꯤ ꯇꯥꯏ. ꯈꯨꯗꯛꯁꯤꯅ ꯃꯍꯥꯛꯅ ꯁꯥꯟꯅꯔꯤꯕ ꯍꯤꯡꯁꯥꯕꯤꯒꯤ ꯊꯋꯥꯏ ꯃꯤꯔꯦꯜꯁꯤꯡ ꯑꯗꯨ ꯀꯥꯁꯤꯡ ꯑꯗꯨꯗ ꯁꯟꯗꯣꯛꯈ꯭ꯔꯦ. ꯑꯗꯨꯒ ꯂꯩꯔꯤꯕ ꯑꯔꯣꯡꯂꯥꯅ ꯊꯝꯂꯝꯂꯤꯕ ꯍꯤꯡꯁꯥꯕꯤ ꯑꯀꯜꯂꯕꯗꯨ ꯌꯨꯝꯁꯤꯗꯒꯤ ꯇꯥꯟꯊꯣꯛꯅꯕ ꯃꯍꯥꯛꯅ ꯌꯥꯊꯪ ꯄꯤꯔꯝꯃꯤ. ꯃꯍꯥꯛ ꯇꯨꯃꯤꯟꯅ ꯃꯍꯥꯛꯀꯤ ꯀꯥꯗꯨꯗ ꯆꯪꯂꯒ ꯂꯥꯏꯔꯤꯛ ꯑꯗꯨ ꯑꯔꯣꯡꯂꯥꯅ ꯄꯤꯔꯝꯕ ꯂꯥꯏꯔꯤꯛ ꯑꯗꯨ ꯊꯨꯞꯆꯤꯜꯂꯒ ꯂꯥꯛꯇꯨꯅ ꯀꯥꯒꯤ ꯀꯥꯆꯜ ꯑꯗꯨꯝꯅ ꯂꯪꯁꯤꯟꯈꯤ. ꯃꯇꯝ ꯑꯁꯤ ꯏꯈꯪ ꯈꯪꯍꯧꯗꯅ ꯃꯈꯣꯏꯒꯤ ꯆꯥꯛꯈꯨꯝ ꯆꯥꯎꯔꯕ ꯉꯥꯔꯤ ꯆꯐꯨ ꯂꯩꯕꯗꯨ ꯊꯣꯛ ꯅꯨꯡꯕꯒꯤ ꯃꯈꯣꯜ ꯑꯃꯈꯛ ꯃꯥꯒꯤ ꯀꯥꯗꯒꯤ ꯇꯥꯔꯛꯂꯦ. ꯑꯊꯦꯝꯆꯥ ꯃꯤꯍꯨꯜ ꯊꯧꯜ ꯁꯨꯗ꯭ꯔꯤ. ꯃꯍꯥꯛꯀꯤ ꯀꯥꯗꯒꯤꯗꯤ ꯆꯥꯛꯈꯨꯝꯒꯤ ꯉꯥꯔꯤ ꯆꯐꯨ ꯂꯩꯔꯤꯕ ꯃꯄꯥꯗꯨ ꯊꯣꯡꯒ ꯃꯄꯥ ꯆꯥꯅꯕꯅꯤꯅ ꯈꯖꯤꯛ ꯃꯁꯤꯗꯨ ꯉꯥꯔꯤ ꯆꯐꯨꯗ ꯊꯣꯛ ꯅꯣꯝꯃꯤꯕꯗꯨꯁꯨ ꯎꯏ. ꯀꯔꯤꯅꯣ ꯁꯤꯗꯤ? ꯁꯣꯏꯗ꯭ꯔꯦꯗꯅ ꯑꯩꯒꯤ ꯑꯔꯣꯏꯕ ꯅꯨꯃꯤꯠ ꯍꯥꯏꯕꯗꯨ ꯑꯣꯏꯔꯒꯗꯧꯔꯤꯕ꯭ꯔꯥ ꯇꯧꯔꯤꯕꯁꯤꯕꯨ. ꯃꯍꯥꯛ ꯍꯤꯡꯁꯥꯕꯤ ꯊꯋꯥꯏ ꯃꯤꯔꯦꯜ ꯃꯍꯥꯛꯀ ꯁꯥꯟꯅꯔꯤꯕ ꯂꯣꯏꯅꯔꯤꯕꯁꯤꯡ ꯑꯗꯨ ꯖꯔ ꯀꯧꯁꯤꯟꯈꯤ. ꯃꯍꯥꯛꯀꯤ ꯑꯀꯣꯏꯕꯗ ꯁꯟꯗꯣꯛꯍꯟꯈ꯭ꯔꯦ. ꯑꯗꯨꯒ ꯆꯥꯛꯈꯨꯝ ꯑꯗꯨ ꯇꯝꯅ ꯆꯪꯉꯛꯄ. ꯉꯥꯔꯤ ꯆꯐꯨꯗꯨ ꯊꯣꯛ ꯅꯣꯛ. ꯃꯍꯥꯛꯅ ꯃꯅꯥꯛ ꯑꯗꯨꯝ ꯅꯛꯁꯤꯜꯂꯛꯂꯤꯕ ꯃꯈꯩ ꯇꯞꯅ ꯅꯣꯂꯝꯕꯗꯨ ꯖꯔ ꯍꯥꯏꯗꯅ ꯇꯛꯅ ꯅꯤꯛꯈꯠꯂꯛꯄ. ꯉꯥꯔꯤ ꯆꯐꯨꯗꯨꯒꯤ ꯃꯅꯥꯛ ꯆꯪꯂꯒ ꯃꯈꯨꯝ ꯑꯗꯨ ꯐꯠ ꯂꯥꯎꯅ ꯍꯥꯡꯊꯣꯛꯂꯨꯕ ꯉꯥꯔꯤ ꯆꯐꯨꯗꯨꯗꯒꯤ ꯃꯨꯁꯤꯟꯕ ꯃꯁꯥ ꯃꯔꯦꯡ ꯐꯟꯇꯣꯛꯄ ꯃꯌꯥ ꯁꯤꯡꯖꯥꯡꯃꯨꯛ ꯆꯥꯎꯕ ꯃꯃꯤꯠ ꯑꯗꯨꯅ ꯌꯨꯡꯐꯥꯛ ꯉꯛꯁꯪ ꯉꯥꯡꯅ ꯄꯥꯟꯕ ꯍꯤꯡꯁꯥꯕꯤ ꯑꯃꯈꯛ ꯊꯣꯛꯏ. ꯃꯌꯥ ꯀꯕꯥ ꯈꯟꯅ ꯈꯨꯗꯛ ꯑꯁꯤꯗ ꯑꯊꯦꯝꯆꯥꯗꯨ ꯃꯌꯥ ꯂꯥꯎꯅ ꯀꯥꯊꯣꯛꯑꯒ ꯖꯔ ꯆꯤꯡꯁꯤꯟꯈꯤꯔꯝꯃꯤ. ꯑꯊꯦꯝꯆꯥ ꯀꯟꯅ ꯂꯥꯎꯖꯕꯅꯤ.
ꯑꯗꯨꯕꯨ ꯄꯥꯝꯕꯩ ꯂꯩꯇꯦ ꯃꯍꯥꯛꯀ ꯁꯥꯟꯅꯖꯔꯤꯕ ꯂꯣꯏꯅꯖꯔꯤꯕ ꯍꯤꯡꯁꯥꯕꯤꯒꯤ ꯊꯋꯥꯏ ꯃꯤꯔꯦꯜ ꯑꯗꯨꯁꯨ ꯄꯨꯂꯞ ꯃꯨꯁꯤꯟꯃꯨꯔꯕ ꯐꯠꯇꯕ ꯍꯤꯡꯁꯥꯕꯤꯒꯤ ꯊꯋꯥꯏ ꯃꯤꯔꯦꯜ ꯑꯗꯨꯅ ꯌꯣꯠꯁꯤꯟꯈ꯭ꯔꯦ ꯑꯗꯨꯒ ꯉꯥꯔꯤ ꯆꯐꯨ ꯃꯅꯨꯡ ꯑꯗꯨꯗ ꯍꯟꯖꯤꯟ ꯃꯊꯟꯇ ꯃꯈꯨꯝ ꯑꯗꯨꯁꯨ ꯈꯨꯝꯖꯤꯜꯂꯒ ꯁꯦꯠꯃꯨꯛ ꯂꯥꯎꯗ ꯈꯩ ꯂꯩꯈ꯭ꯔꯦ ꯁꯣꯝꯗ ꯐꯤ ꯑꯉꯧꯕꯒꯤ ꯃꯁꯛ ꯂꯣꯟꯅ ꯄꯥꯏꯔꯒ ꯃꯈꯣꯏ ꯈꯨꯜ ꯑꯁꯤꯒꯤ ꯈꯨꯟꯌꯥꯏ ꯂꯝꯕꯤ ꯑꯗꯣꯝꯗ ꯄꯥꯏꯗꯨꯅ ꯆꯠꯂꯤ ꯅꯨꯃꯤꯗꯥꯡꯒꯤ ꯃꯇꯝ ꯑꯁꯤꯗ ꯂꯩꯔꯛ ꯈꯨꯜꯂꯛꯇ ꯃꯤ ꯑꯃꯅꯤꯁꯨ ꯑꯗꯨꯃꯛ ꯆꯠꯅꯩ ꯃꯈꯣꯏꯅ ꯏꯇꯥꯎ ꯀꯔꯤꯅꯣ ꯁꯤꯗ ꯂꯥꯏ ꯐꯠꯇꯕ ꯊꯣꯛꯏ ꯏꯇꯥꯎ ꯌꯦꯡꯉꯨꯇꯣ ꯐꯤ ꯑꯉꯧꯕ ꯑꯃ ꯏꯅ ꯐꯤꯗꯧꯅ ꯇꯧꯕ ꯑꯃ ꯃꯂꯪꯄꯥꯡꯁꯤ ꯎꯔꯨ ꯂꯩꯕ ꯃꯈꯩ ꯄꯥꯏꯔꯤꯕꯁꯤ ꯌꯦꯡꯉꯨ ꯂꯝꯌꯥꯏꯁꯤꯗ ꯊꯥꯕꯜꯒꯤ ꯃꯉꯥꯜꯁꯤꯗ ꯂꯣꯏꯅ ꯎꯔꯦ ꯑꯁꯤꯕꯨ ꯀꯔꯤ ꯏꯇꯥꯎ ꯑꯁꯤꯗ ꯂꯥꯏ ꯐꯠꯇꯕ ꯅꯠꯇ꯭ꯔꯒꯅ ꯃꯃꯥꯡꯒꯤ ꯃꯇꯝꯗ ꯍꯥꯏꯅꯕꯗ ꯈꯨꯂꯥꯛꯄꯤ ꯁꯪꯒꯥꯏꯗꯁꯨ ꯅꯣꯡꯃ ꯑꯔꯣꯡꯂꯥꯅ ꯐꯤꯒꯤ ꯃꯁꯛ ꯑꯣꯜꯂꯒ ꯂꯥꯛꯈꯤ ꯍꯥꯏꯅꯕꯗ ꯃꯥꯅꯤ ꯃꯁꯤ ꯁꯣꯏꯗꯅ ꯑꯔꯣꯡꯂꯥ ꯑꯣꯏꯒꯅꯤ ꯄꯥꯎ ꯑꯁꯤ ꯈꯨꯟꯒꯤ ꯈꯨꯂꯥꯛꯄꯒꯤ ꯃꯥꯏꯀꯩ ꯇꯝꯅ ꯍꯧꯖꯤꯛ ꯑꯩꯈꯣꯏꯅꯤ ꯆꯠꯂꯒ ꯇꯝꯍꯧꯔꯣꯁꯤ ꯂꯥꯛꯑꯣ ꯁꯅꯥ ꯈꯧꯖꯥꯎꯁꯨ ꯐꯪꯒꯅꯤ ꯃꯈꯣꯏ ꯑꯅꯤꯗꯣ ꯈꯨꯂꯥꯛꯄꯒꯤ ꯃꯌꯨꯝ ꯁꯪꯒꯥꯏ ꯇꯝꯅ ꯑꯍꯤꯡ ꯑꯁꯤ ꯆꯦꯜꯂꯦ ꯑꯗꯨ ꯃꯂꯪꯄꯥꯡꯗꯨꯗ ꯇꯥꯎꯗꯨꯅ ꯄꯥꯏꯔꯤꯕ ꯑꯔꯣꯡꯂꯥꯗ ꯑꯣꯜꯂꯕ ꯏꯅꯐꯤꯒꯤ ꯃꯁꯛ ꯂꯧꯔꯨꯕꯗꯨꯅ ꯖꯔ ꯄꯥꯏꯁꯤꯜꯂꯛꯇꯨꯅ ꯃꯈꯣꯏ ꯑꯅꯤꯕꯨ ꯀꯣꯛꯇꯣꯟꯗꯒꯤꯅ ꯈꯣꯡꯗꯣꯟ ꯐꯥꯎꯕ ꯌꯦꯠꯁꯤꯟꯈ꯭ꯔꯦ ꯑꯗꯨꯒ ꯃꯁꯥꯗꯨ ꯎꯔꯨ ꯂꯩꯊꯣꯛꯄ ꯃꯈꯩ ꯁꯔꯨ ꯁꯥꯗꯨ ꯄ꯭ꯔꯣꯛ ꯂꯩꯊꯦꯡ ꯈꯨꯗꯛꯇ ꯁꯤꯡꯀꯨꯞ ꯁꯥꯅ ꯍꯥꯠꯇꯣꯛꯂꯦ ꯍꯥꯏꯔ ꯂꯝꯕꯤꯒꯤ ꯃꯇꯥꯏꯗ ꯆꯦꯜꯂꯤꯕ ꯆꯥꯎꯔꯕ ꯈꯣꯡꯕꯥꯛ ꯏꯁꯣꯡꯂꯕꯗꯨꯗ ꯖꯔ ꯍꯨꯟꯗꯣꯛꯂꯝ ꯐꯤ ꯑꯉꯧꯕꯒꯤ ꯃꯁꯛ ꯂꯧꯔꯝꯕ ꯑꯔꯣꯡꯂꯥꯗꯨ ꯇꯥꯏꯕꯪ ꯃꯤꯑꯣꯏꯕꯒꯤ ꯁꯛꯇꯝꯗ ꯑꯣꯟꯊꯣꯔꯛ ꯃꯁꯥꯗꯨ ꯏꯈꯦꯡꯅ ꯄꯨꯡꯇꯩ ꯇꯩꯔꯦ ꯃꯐꯝ ꯈꯨꯗꯤꯡꯃꯛꯇ ꯍꯥ ꯈꯪꯂꯕ꯭ꯔꯥ ꯃꯁꯥꯗ ꯇꯩꯔꯤꯕ ꯏꯈꯦꯡꯗꯣ ꯈꯨꯗꯣꯝꯕꯤꯅ ꯆꯤꯡꯈꯠꯂꯒ ꯃꯔꯩꯗꯒ ꯂꯩ ꯍꯥꯎꯏꯗꯅ ꯁꯤꯗꯤ ꯂꯝꯗꯝꯅꯔꯛꯀꯅꯤ ꯊꯨꯏ ꯍꯥꯏꯗꯨꯅ ꯃꯇꯤꯟꯒꯗꯨ ꯁꯤꯊꯣꯛꯏ ꯃꯥꯒꯤ ꯍꯤꯡꯆꯥꯕꯤꯒꯤ ꯊꯋꯥꯏ ꯃꯤꯔꯦꯜꯁꯤꯡ ꯑꯗꯨ ꯆꯥꯔꯒꯦ ꯑꯁꯤꯕ ꯃꯇꯠꯁꯤ ꯍꯥꯏꯗꯨꯅ ꯑꯔꯣꯡꯂꯥꯅ ꯉꯥꯏꯈꯣ ꯇꯥꯏꯕꯪ ꯃꯤꯑꯣꯏꯕ ꯅꯈꯣꯏ ꯆꯠꯊ ꯇꯝꯕ ꯌꯥꯗꯦ ꯍꯥꯏꯗꯨꯅ ꯑꯩꯅ ꯍꯥꯏꯈ꯭ꯔꯕꯗꯨ ꯂꯥꯎ ꯑꯩꯈꯣꯏ ꯍꯧꯁꯤ ꯈꯨꯂꯥꯛꯄꯒꯤ ꯁꯪꯒꯥꯏ ꯇꯝꯅ ꯆꯠꯀꯗꯕ ꯑꯗꯨꯒ ꯑꯩꯒꯤ ꯊꯋꯥꯏ ꯃꯤꯔꯦꯜ ꯑꯣꯏꯔꯤꯕ ꯂꯤꯛꯂꯥꯏ ꯃꯇꯨꯝ ꯇꯥꯕ ꯄꯣꯠꯁꯛ ꯑꯗꯨ ꯂꯧꯔꯨꯒꯗꯕꯅꯤ ꯂꯥꯎ ꯍꯥꯏꯅ ꯏꯐꯣꯡ ꯑꯔꯣꯡꯂꯥꯗ ꯈꯣꯡꯊꯥꯡ ꯒꯝ ꯊꯥꯡꯗꯨꯅ ꯂꯥꯛꯄ ꯈꯨꯂꯥꯛꯄꯒꯤ ꯁꯪꯒꯥꯏ ꯇꯝꯅ ꯂꯥꯛꯏ ꯍꯧꯖꯤꯛꯇꯤ ꯃꯍꯥꯛꯅ ꯀꯅꯥꯕꯨꯁꯨ ꯀꯤꯔꯨꯗꯦ ꯃꯍꯥꯛꯀꯤ ꯉꯝꯖꯕ ꯑꯈꯪ ꯑꯍꯩ ꯃꯍꯥꯛꯀꯤ ꯃꯇꯤꯛ ꯃꯌꯥꯏꯗꯣ ꯄꯨꯝꯅꯃꯛꯇ ꯈꯪꯍꯜꯂꯒ ꯊꯣꯛꯂꯒꯦ ꯍꯥꯏꯕꯒꯤ ꯃꯇꯥꯒꯨꯝ ꯃꯁꯥꯗꯨꯗ ꯅꯥꯄꯜ ꯑꯃꯒ ꯂꯣꯏꯅꯅ ꯂꯥꯛꯂꯤꯕ ꯑꯍꯤꯡꯒꯤ ꯃꯇꯝ ꯑꯁꯤꯗ ꯄꯨꯀꯥꯎ ꯈꯨꯂꯥꯛꯄ ꯈꯨꯂꯥꯛꯄꯤ ꯁꯅꯥ ꯐꯝꯕꯥꯜ ꯊꯛꯑꯗꯨꯗ ꯅꯨꯡꯉꯥꯏꯅ ꯃꯣꯟꯇꯦꯛ ꯃꯣꯟꯗꯥꯏꯗ ꯈꯥꯡꯗꯨꯅ ꯇꯨꯝ ꯃꯅꯥꯏꯔꯣꯏꯁꯤꯡꯅ ꯃꯈꯣꯏ ꯊꯣꯡꯒꯥꯜꯗꯒꯤ ꯄꯔꯦꯡ ꯁꯥꯅ ꯂꯦꯡꯕꯅꯤ ꯁꯅꯥ ꯁꯪꯒꯥꯏꯗꯨꯒꯤ ꯑꯀꯣꯏꯕꯗꯁꯨ ꯃꯈꯨꯠꯇ ꯂꯤꯔꯨꯡ ꯇꯦꯟꯖꯩ ꯇꯤꯃꯦꯟꯇꯥ ꯄꯥꯏꯗꯨꯅ ꯉꯥꯏꯕꯁꯨ ꯌꯥꯎꯏ ꯎꯔꯤ ꯊꯥꯕꯜꯒꯤ ꯃꯉꯥꯜ ꯑꯗꯨꯗ ꯂꯥꯛꯂꯤꯕꯗꯣ ꯑꯔꯣꯡꯂꯥꯅꯤ ꯍꯥꯏꯕꯗꯨ ꯃꯅꯥꯏꯁꯤꯡꯅ ꯈꯪꯉꯤ ꯃꯅꯥꯏꯁꯤꯡꯅ ꯃꯈꯨꯠ ꯏꯟꯒꯤꯠꯇꯤ ꯑꯎ ꯃꯐꯝꯗ ꯍꯥꯠꯂꯣ ꯍꯥꯏꯗꯨꯅ ꯍꯥꯏꯈ꯭ꯔꯕ ꯑꯔꯣꯡꯂꯥꯅꯤ ꯀꯗꯥꯏꯗꯒꯤ ꯊꯣꯔꯛꯂꯤꯕꯅꯣ ꯍꯥꯏꯕꯗꯨ ꯃꯈꯣꯏ ꯈꯪꯍꯧꯏ ꯂꯨꯆꯤꯡ ꯄꯨꯔꯦꯜ ꯑꯣꯏꯔꯤꯕ ꯃꯅꯥꯏꯗꯨꯅ ꯈꯨꯂꯥꯛꯄꯒꯤ ꯃꯐꯝꯗ ꯄꯥꯎ ꯑꯁꯤ ꯄꯤꯔꯨꯁꯨ ꯅꯈꯣꯏꯁꯤꯡ ꯈꯨꯠꯐꯝ ꯁꯦꯝꯃꯨ ꯂꯥꯛꯂꯤꯕꯁꯤ ꯍꯤꯡꯁꯥꯕꯤ ꯑꯔꯣꯡꯂꯥ ꯇꯝꯊꯤꯕꯒꯤ ꯃꯁꯛ ꯑꯣꯏꯔꯕ ꯃꯤꯍꯥꯠꯄꯤ ꯑꯗꯨꯅꯤ ꯃꯁꯤ ꯍꯥꯠꯇꯕ ꯌꯥꯗꯕꯅꯤ ꯂꯤꯔꯨꯡ ꯇꯦꯟꯖꯩ ꯇꯦꯟꯒꯥ ꯊꯣꯡꯂꯣ ꯇꯤꯃꯦꯟ ꯇꯥꯁꯤꯡ ꯅꯈꯨꯠ ꯈꯨꯠꯐꯝ ꯆꯦꯠꯅ ꯄꯥꯏꯔꯣ ꯌꯧꯁꯤꯜꯂꯛꯄꯒ ꯃꯍꯨꯠ ꯊꯤꯜꯂꯒ ꯍꯥꯠꯂꯒꯗꯕꯅꯤ ꯃꯁꯤ ꯃꯤꯍꯥꯠꯄꯤ ꯃꯥꯗꯤ ꯃꯤꯍꯥꯠꯄꯤꯒꯤ ꯆꯞ ꯆꯥꯕ ꯆꯩꯔꯥꯛ ꯄꯤꯔꯒ ꯄꯦꯟꯒꯗꯕꯅꯤ ꯈꯨꯂꯥꯛꯄꯅꯁꯨ ꯑꯌꯥꯕ ꯄꯤꯔꯕꯅꯤ ꯃꯅꯥꯏꯔꯣꯏ ꯑꯃ ꯆꯤꯟꯁꯤꯟꯈ꯭ꯔꯦ ꯈꯨꯟꯒꯤ ꯈꯨꯂꯥꯛꯄꯗ ꯄꯥꯎ ꯇꯞ ꯈꯨꯗꯛ ꯑꯁꯤꯗ ꯍꯥꯏꯕꯒ ꯇꯧꯕꯒ ꯃꯅꯥꯏꯁꯤꯡ ꯑꯗꯨ ꯂꯤꯔꯨꯡ ꯇꯦꯟꯖꯩ ꯄꯥꯏꯔꯤꯕꯁꯤꯡꯅ ꯖꯔ ꯀꯥꯞꯊꯣꯔꯛꯄꯅꯤ ꯂꯤꯔꯨꯡ ꯇꯦꯟꯖꯩꯅ ꯅꯨꯡ ꯑꯣꯏꯅ ꯑꯔꯣꯡꯂꯥꯒꯤ ꯃꯊꯛꯇ ꯆꯨꯊꯔꯛ ꯑꯔꯣꯡꯂꯥꯗꯨ ꯈꯪꯍꯧꯗꯅ ꯃꯥ ꯐꯤ ꯑꯉꯧꯕ ꯏꯅꯐꯤꯒꯤ ꯃꯑꯣꯡꯗ ꯂꯧ ꯑꯗꯨꯒ ꯊꯥꯔꯛꯂꯤꯕ ꯂꯤꯔꯨꯡ ꯇꯦꯟꯖꯩꯁꯤꯡ ꯑꯗꯨꯕꯨ ꯖꯔ ꯂꯤꯠꯂꯒ ꯀꯔꯤꯃꯇ ꯐꯥꯎꯕ ꯄꯥꯜꯍꯟꯗꯅ ꯈꯨꯂꯥꯛꯄꯒꯤ ꯁꯪꯒꯥꯏ ꯇꯝꯅ ꯄꯥꯏꯁꯤꯜꯂꯤ ꯃꯅꯥꯏꯔꯣꯏꯁꯤꯡ ꯂꯩꯔꯤꯕꯗꯨꯗ ꯐꯤ ꯑꯗꯨꯅ ꯌꯦꯠꯁꯤꯟꯅ ꯃꯁꯥ ꯁꯔꯨ ꯁꯤꯌꯥꯡ ꯄꯨꯝꯅꯃꯛ ꯊꯨꯗꯦꯛ ꯊꯨꯒꯥꯏꯔꯒ ꯃꯤꯠꯅ ꯀꯨꯞꯄꯗ ꯈꯨꯂꯥꯛꯄꯒꯤ ꯃꯅꯥꯏ 10ꯃꯨꯛ ꯍꯦꯟꯅ ꯍꯥꯠꯈ꯭ꯔꯦ ꯂꯩꯍꯧꯔꯤꯕ ꯃꯅꯥꯏꯁꯤꯡ ꯑꯗꯨ ꯇꯤꯃꯦꯜ ꯇꯥꯕ ꯄꯥꯏꯗꯅ ꯐꯤ ꯑꯃꯅ ꯃꯤ ꯑꯃ ꯌꯣꯝꯁꯤꯜꯂꯤꯉꯩ ꯆꯦꯟꯁꯤꯜꯂꯒ ꯊꯤꯟꯅꯕ ꯍꯣꯠꯅꯕ ꯖꯠ ꯂꯥꯎꯅ ꯐꯤ ꯑꯗꯨ ꯅꯥꯟꯊꯣꯛꯈꯤ ꯇꯥ ꯄꯥꯏꯗꯨꯅ ꯊꯤꯟꯒꯤ ꯇꯧꯔꯤꯕꯗꯨꯗ ꯑꯃꯨꯛ ꯌꯣꯝꯁꯤꯟꯈꯤ ꯑꯁꯨꯝꯅ ꯃꯊꯪ ꯈꯪꯍꯧꯗꯅ ꯈꯨꯂꯥꯛꯄꯒꯤ ꯃꯅꯥꯏ 50 ꯍꯦꯟꯅ ꯈꯨꯗꯛ ꯑꯁꯤꯗ ꯍꯥꯠꯈ꯭ꯔꯦ ꯄꯩꯉꯣꯏ ꯂꯩꯔꯤꯕꯅꯤ ꯈꯨꯂꯥꯛꯄꯒꯤ ꯃꯅꯥꯏ ꯍꯤꯡꯆꯥꯕꯤ ꯑꯔꯣꯡꯂꯥ ꯑꯁꯤꯅ ꯈꯨꯜ ꯑꯁꯤꯗ ꯃꯐꯝ ꯈꯪꯗꯨꯅ ꯃꯥꯡꯈ꯭ꯔꯦ ꯍꯥꯏꯕꯗꯨꯗꯒꯤ ꯈꯨꯂꯥꯛꯄꯁꯤꯅꯁꯨ ꯆꯤꯡꯅꯕꯗꯒꯤ ꯈꯪꯍꯧꯗꯅ ꯈꯨꯂꯥꯛꯄꯒꯤ ꯃꯅꯥꯏ ꯁꯪꯒꯨ ꯀꯌꯥꯁꯨ ꯃꯔꯤ ꯊꯣꯛꯏ ꯈꯨꯂꯥꯛꯄꯁꯨ ꯄꯥꯎ ꯇꯥꯔꯤ ꯃꯍꯥꯛꯁꯨ ꯀꯤꯕꯅ ꯂꯣꯏ ꯈꯨꯂꯥꯛꯄꯤꯗꯨ ꯃꯈꯣꯏ ꯑꯅꯤ ꯍꯧꯗꯣꯛꯂꯒ
ꯃꯅꯥꯏꯔꯣꯏꯁꯤꯡꯅ ꯁꯅꯥꯀꯣꯅꯨꯡ ꯑꯁꯤ ꯃꯐꯝ ꯆꯥꯕ ꯑꯔꯣꯡꯂꯥꯁꯤꯅ ꯆꯪꯕ ꯉꯝꯂꯣꯏꯗꯕ ꯂꯩꯅꯨꯡ ꯀꯥꯈꯜ ꯑꯃꯗ ꯊꯥꯖꯤꯟꯈ꯭ꯔꯦ ꯃꯅꯥꯏꯔꯣꯏꯁꯤꯡꯅ ꯂꯦꯞꯄ ꯂꯩꯇꯅ ꯂꯩ ꯂꯤꯔꯨꯡ ꯇꯦꯟꯖꯩ ꯃꯇꯣꯟꯗ ꯍꯨ ꯇꯩꯔꯒꯁꯨ ꯀꯥꯞꯄꯤ ꯑꯗꯨꯒ ꯀꯔꯤꯒꯨꯝꯕꯗ ꯃꯩꯕꯨꯜ ꯊꯦꯠꯂꯒꯁꯨ ꯀꯥꯞꯄꯤ ꯑꯉꯛꯄꯒꯤ ꯃꯇꯧ ꯑꯔꯣꯡꯂꯥ ꯑꯁꯤ ꯈꯛꯇ ꯅꯠꯇꯅ ꯃꯍꯥꯛꯀ ꯏꯅꯔꯛꯂꯤꯕ ꯍꯤꯡꯆꯥꯕꯒꯤ ꯊꯋꯥꯏ ꯃꯤꯔꯦꯜ ꯀꯌꯥꯁꯨ ꯁꯟꯗꯣꯛꯇꯨꯅ ꯈꯨꯜꯂꯥꯛꯄꯤ ꯃꯅꯥꯏꯔꯣꯏꯁꯤꯡ ꯑꯗꯨꯗ ꯂꯥꯟꯗꯥꯔꯦ ꯈꯨꯜ ꯃꯤꯌꯥꯝ ꯄꯨꯝꯅꯃꯛ ꯍꯧꯅꯔꯦ ꯈꯨꯜ ꯑꯁꯤ ꯇꯨꯝꯕ ꯇꯥꯛꯄ ꯇꯥꯔꯦ ꯍꯥꯏꯗꯨꯅ ꯃꯍꯩ ꯀꯤꯅꯗꯨꯅ ꯈꯨꯜ ꯑꯁꯤ ꯊꯥꯗꯣꯛꯅꯗꯨꯅ ꯑꯇꯣꯞꯄꯗ ꯁꯦꯟꯅꯕꯁꯨ ꯌꯥꯎꯏ ꯈꯨꯗꯛ ꯑꯁꯤꯗ ꯃꯊꯣꯡ ꯃꯔꯝ ꯏꯈꯪ ꯈꯪꯗꯉꯩ ꯃꯈꯣꯏꯒꯤ ꯄꯨꯀꯥꯎ ꯈꯨꯜ ꯑꯁꯤ ꯑꯃꯥꯡ ꯑꯇꯥ ꯇꯥꯜꯂꯤ ꯇꯨꯔꯦꯜ ꯈꯨꯜ ꯑꯁꯣꯝꯗꯗꯤ ꯆꯤꯡꯁꯥꯡ ꯂꯥꯟꯉꯝꯕꯤ ꯑꯃꯗꯤ ꯃꯅꯤ ꯑꯗꯣ ꯅꯨꯡꯉꯥꯏꯅ ꯈ꯭ꯔꯣꯛ ꯅꯥꯀꯣꯛꯇꯅ ꯇꯨꯝꯂꯤꯕꯅꯤ ꯈꯨꯟ ꯉꯥꯛꯄ ꯃꯅꯥꯏꯔꯣꯏꯁꯤꯡꯁꯨ ꯍꯧꯖꯤꯛꯇꯤ ꯊꯝꯂꯤ ꯈꯨꯜꯒꯤ ꯁꯤꯗꯥꯏꯗ ꯃꯅꯥꯏꯔꯣꯏ ꯈꯔꯁꯨ ꯊꯝꯃꯤ ꯑꯗꯨꯒ ꯃꯍꯥꯛꯀꯤ ꯌꯨꯝꯒꯤ ꯑꯀꯣꯏꯕꯗꯁꯨ ꯉꯥꯛꯍꯜꯂꯤ ꯄꯨꯔꯦꯟ ꯈꯨꯜꯒꯤ ꯈꯨꯂꯥꯛꯄꯗ ꯃꯍꯥꯛꯀꯤ ꯃꯅꯥꯏꯔꯣꯏꯁꯤꯡ ꯑꯁꯤꯒ ꯄꯨꯀꯥꯎ ꯈꯨꯜꯒꯤ ꯃꯅꯥꯏꯔꯣꯏꯁꯤꯡ ꯑꯁꯤꯒ ꯍꯥꯏꯔꯨꯔꯕꯗꯤ ꯄꯨꯀꯥꯎ ꯈꯨꯜꯒꯤ ꯃꯅꯥꯏꯔꯣꯏꯁꯤꯡꯅ ꯑꯁꯨꯛꯀꯤ ꯃꯇꯤꯛ ꯍꯦꯜꯂꯤꯕꯅꯤ ꯃꯍꯥꯛꯅꯁꯨ ꯃꯍꯥꯛꯀꯤ ꯃꯅꯥꯏꯔꯣꯏ ꯀꯌꯥ ꯊꯝꯕ ꯄꯥꯝꯗꯕꯗꯒꯤ ꯑꯁꯤꯈꯛ ꯊꯝꯕꯅꯤ ꯆꯅꯤꯃꯨꯛ ꯈꯛꯇꯅꯤ ꯄꯨꯀꯥꯎ ꯈꯨꯜ ꯑꯁꯣꯝꯗꯒꯤ ꯃꯨꯁꯤ ꯃꯨꯕ ꯀꯌꯥ ꯃꯔꯤ ꯆꯦꯟꯅꯔꯛꯂꯤꯕꯗꯨ ꯂꯥꯞꯅ ꯈꯨꯟ ꯉꯥꯛꯂꯤꯕ ꯃꯅꯥꯏꯁꯤꯡꯅ ꯎꯔꯤ ꯊꯥꯕꯜꯒꯤ ꯃꯉꯥꯜꯗꯨꯅ ꯎꯔꯤ ꯃꯈꯨꯠꯇ ꯃꯌꯥꯝ ꯆꯨꯈꯠꯅꯈ꯭ꯔꯦ ꯑꯗꯨꯒ ꯆꯦꯟꯁꯤꯜꯂꯛꯂꯤꯕꯁꯤꯡ ꯑꯗꯨꯕꯨ ꯀꯔꯤꯅꯣ ꯍꯥꯏꯗꯨꯅ ꯃꯈꯣꯏꯒꯤ ꯃꯥꯏꯀꯩ ꯊꯝꯅ ꯆꯪꯁꯤꯟꯅꯈ꯭ꯔꯦ ꯑꯗꯨꯒ ꯃꯤꯑꯣꯏ ꯑꯃꯅꯤꯅ ꯈꯨꯜꯂꯥꯛꯄꯒꯤ ꯃꯐꯝꯗ ꯇꯥꯏꯕꯪ ꯃꯤꯅ ꯂꯥꯏꯔ ꯈꯪꯗꯕ ꯄꯨꯀꯥꯎ ꯈꯨꯜ ꯑꯁꯣꯝꯗꯒꯤ ꯆꯦꯟꯅꯔꯛꯄ ꯌꯥꯎꯏ ꯈꯨꯟꯒꯤ ꯈꯨꯟꯆꯥ ꯑꯣꯏꯔꯝꯒꯗꯕꯁꯨ ꯃꯥꯜꯂꯤ ꯍꯥꯏꯅ ꯄꯥꯎꯁꯦꯝ ꯊꯥꯈꯤ ꯅꯨꯃꯤꯗꯥꯡ ꯑꯁꯤꯗ ꯁꯣꯝꯗ ꯂꯦꯞꯄ ꯂꯩꯗꯨꯅ ꯑꯔꯣꯡꯂꯥ ꯑꯁꯤꯁꯨ ꯑꯔꯣꯏꯕ ꯊꯥꯗꯨꯅ ꯀꯔꯤꯁꯨ ꯅꯠꯇꯕ ꯑꯊꯦꯝꯆꯥꯒꯤ ꯋꯥꯍꯩ ꯈꯔꯗꯒꯤ ꯃꯍꯥꯛ ꯑꯁꯥꯎ ꯈꯝꯕꯤ ꯃꯩꯍꯧꯗꯨꯅ ꯄꯨꯝꯅꯃꯛ ꯑꯁꯤ ꯉꯁꯤꯗꯤ ꯐꯨꯗꯣꯔꯛꯂꯦ ꯈꯨꯜꯂꯥꯛꯄꯒꯤ ꯃꯅꯥꯏ ꯃꯔꯣꯏ ꯂꯩꯔꯤꯕ ꯃꯌꯥꯝ ꯑꯗꯣ ꯃꯁꯤꯡ ꯊꯤꯉꯝꯗꯉꯩ ꯃꯍꯥꯛꯅ ꯃꯤꯠꯅ ꯀꯨꯞꯄꯗ ꯍꯠꯂꯕ ꯃꯅꯥꯏꯔꯣꯏ 50 ꯆꯥꯝꯃꯃꯨꯛꯇ ꯃꯉꯥꯏꯔꯦ ꯃꯈꯣꯏꯁꯤꯡ ꯑꯗꯣ ꯃꯅꯤꯡ ꯍꯜ ꯃꯇꯣꯟꯗ ꯎ ꯄꯛꯂꯕ ꯇꯤꯃꯦꯟ ꯇꯥꯡꯕ ꯑꯃ ꯄꯥꯏꯔꯒ ꯃꯅꯤꯡ ꯍꯜ ꯑꯔꯣꯡꯂꯥꯒꯤ ꯃꯑꯣꯡ ꯃꯇꯧ ꯇꯝꯊꯤꯔꯕ ꯃꯑꯣꯡ ꯑꯁꯤ ꯎꯕꯗꯒꯤ ꯍꯤꯡꯆꯥꯒꯤ ꯊꯋꯥꯏ ꯃꯤꯔꯦꯜ ꯀꯌꯥ ꯑꯁꯤ ꯃꯃꯤꯠꯇ ꯆꯪꯁꯤꯟꯅ ꯎꯔꯛꯄꯗꯨꯗꯒꯤ ꯈꯨꯠꯂꯥꯏ ꯊꯥꯗꯣꯛꯂꯒ ꯃꯐꯝ ꯃꯔꯥꯡ ꯈꯪꯗꯅ ꯃꯈꯣꯏ 100ꯃꯨꯛꯇꯁꯨ ꯆꯦꯟꯅꯈ꯭ꯔꯦ ꯑꯔꯣꯡꯂꯥꯗꯣ ꯍꯧꯖꯤꯛꯇꯤ ꯇꯥꯏꯕꯪ ꯃꯤꯑꯣꯏꯕꯒꯤ ꯁꯛꯇꯝꯗ ꯑꯣꯟꯊꯣꯔꯛꯂꯒ ꯃꯌꯥꯗ ꯍꯦꯡꯉꯤ ꯐꯥꯛ ꯃꯈꯣꯠ ꯆꯥꯎꯔꯕ ꯈꯨꯜꯂꯥꯛꯄꯒꯤ ꯁꯅꯥ ꯇꯥꯡꯕ ꯂꯩꯔꯤꯕ ꯀꯥꯖꯥꯎ ꯑꯀꯣꯏꯕ ꯃꯍꯥꯛꯅ ꯇꯞꯅ ꯊꯦꯛꯅ ꯅꯧꯅ ꯆꯠꯂꯒ ꯃꯆꯦꯜꯗꯁꯨ ꯑꯁꯨꯝꯅ ꯍꯥꯏ ꯄꯨꯀꯥꯎ ꯈꯨꯜꯂꯥꯛꯄꯤ ꯄꯨꯛꯆꯦꯜ ꯁꯦꯡꯅ ꯐꯖꯔꯨꯔꯕ ꯄꯨꯔꯦꯟ ꯈꯨꯜꯗ ꯑꯩꯒꯤ ꯑꯔꯣꯏꯕ ꯌꯥꯍꯤꯞ ꯇꯥꯟꯖꯒꯦ ꯈꯟꯈꯤꯕ ꯑꯩꯕꯨ ꯅꯪꯅ ꯑꯣꯜꯍꯟꯈꯤꯕꯅꯤ ꯅꯪꯕꯨꯁꯨ ꯍꯧꯖꯤꯛ ꯂꯥꯏꯔꯝꯂꯦꯟ ꯇꯥꯟꯈ꯭ꯔꯦ ꯏꯁꯥꯒꯤ ꯏꯀꯣꯟ ꯎꯁꯤꯒꯤ ꯃꯈꯨꯟꯗ ꯑꯃꯨꯛ ꯍꯟꯖꯤꯟꯖꯔꯕ ꯑꯩꯗꯤ ꯅꯪꯒꯤ ꯁꯥꯒꯩ ꯅꯥꯇꯩ ꯄꯨꯝꯅꯃꯛ ꯄꯨꯀꯥꯎ ꯈꯨꯜ ꯑꯁꯤꯃ ꯇꯨꯝꯅ ꯍꯥꯠꯂꯒ ꯑꯩꯒꯤ ꯑꯄꯦꯟꯕ ꯑꯣꯏꯒꯗꯕꯅꯤ ꯃꯔꯤꯜ ꯂꯩꯇ꯭ꯔꯕ ꯈꯨꯜꯂꯥꯛꯄꯤ ꯃꯈꯣꯏꯅ ꯀꯗꯥꯏꯗ ꯆꯠꯈ꯭ꯔꯦ ꯑꯩꯒꯤ ꯃꯥꯌꯣꯛꯇꯒꯁꯨ ꯂꯦꯞꯄ ꯁꯥꯔꯤ ꯍꯥꯏꯅ ꯃꯥꯅ ꯑꯀꯣꯏꯕ ꯆꯠꯇꯅ ꯐꯥꯡꯅ ꯅꯣꯛꯊꯣꯛ ꯅꯥꯀꯜ ꯑꯁꯣꯝꯅ ꯃꯅꯤꯒꯤ ꯃꯅꯥꯀꯣꯡꯗ ꯇꯥꯔꯤ ꯃꯅꯤꯒꯤ ꯃꯐꯝꯗꯗꯤ ꯅꯍꯥꯟ ꯅꯣꯡꯃ ꯄꯨꯀꯥꯎ ꯈꯨꯜꯂꯥꯛꯄꯒꯤ ꯃꯅꯥꯏ ꯂꯥꯛꯂꯒ ꯄꯥꯎ ꯆꯦꯜꯂꯕꯅꯤ ꯑꯔꯣꯡꯂꯥꯗꯣ ꯃꯈꯣꯏ ꯈꯨꯜ ꯊꯥꯗꯣꯛꯇꯨꯅ ꯆꯠꯈ꯭ꯔꯦ ꯍꯥꯏꯅ ꯑꯗꯨ ꯃꯈꯣꯏ ꯈꯨꯜ ꯑꯁꯣꯝꯗꯒꯤ ꯈꯨꯟꯖꯥꯝ ꯃꯤꯌꯥꯝ ꯆꯦꯟꯅꯔꯛꯂꯦ ꯄꯥꯎ ꯇꯥꯕ ꯁꯨꯡꯁꯣꯏ ꯁꯣꯏꯗꯅ ꯑꯔꯣꯡꯂꯥꯗꯨ ꯌꯥꯀꯥꯏꯔꯛꯂꯝꯂꯒꯅꯤ ꯍꯥꯏꯗꯨꯅ ꯆꯤꯡꯅꯩ ꯃꯅꯤ ꯈꯨꯗꯛꯇ ꯂꯥꯟꯐꯩ ꯁꯦꯠ ꯑꯗꯨꯒ ꯃꯥ ꯈꯨꯜꯒꯤ ꯁꯤꯗꯥꯏꯗꯣꯝꯗ ꯂꯥꯛ ꯃꯔꯤ ꯄꯨꯀꯥꯎ ꯈꯨꯜ ꯑꯗꯣꯝꯗꯒꯤ ꯑꯀꯤ ꯄꯥꯈꯠꯄꯅ ꯂꯣꯏꯅꯔ ꯃꯐꯤꯈꯛ ꯁꯦꯠꯅꯔꯒ ꯄꯣꯠꯌꯣꯝ ꯊꯥꯌꯣꯝ ꯈꯔ ꯌꯥꯎꯅꯔꯒ ꯆꯦꯟꯅꯔꯛꯂꯤꯕꯁꯤꯡ ꯑꯗꯨꯒꯤ ꯃꯐꯝꯗꯒꯤ ꯃꯍꯥꯛꯅ ꯃꯌꯦꯛꯁꯤꯡꯅ ꯇꯥꯔꯦ ꯑꯔꯣꯡꯂꯥꯒꯤ ꯇꯝꯊꯤꯔꯕ ꯏꯊꯥ ꯊꯥꯖꯗꯅ ꯃꯇꯤꯛ ꯃꯤꯌꯥꯏ ꯀꯜꯂꯕ ꯃꯑꯣꯡ ꯃꯇꯧ ꯉꯁꯤ ꯎꯠꯂꯛꯂꯤꯕꯁꯤ ꯃꯅꯤꯅꯁꯨ ꯄꯨꯀꯥꯎ ꯈꯨꯜꯒꯤ ꯈꯨꯟꯖꯥꯁꯤꯡ ꯑꯗꯨ ꯍꯔꯥꯎ ꯇꯌꯥꯝ ꯆꯪꯖꯕ ꯄꯤꯔꯝꯃꯤ ꯑꯗꯨ ꯃꯍꯥꯛ ꯂꯥꯟ ꯄꯥꯡꯕ ꯍꯧꯖꯤꯛ ꯐꯥꯎꯕ ꯆꯠꯇ꯭ꯔꯤ ꯃꯔꯝꯗꯤ ꯃꯈꯣꯏ ꯈꯨꯜꯒꯤ ꯈꯨꯟꯖꯥ ꯃꯤꯌꯥꯝꯅ ꯂꯥꯟ ꯄꯥꯡꯕ ꯆꯠꯄꯤꯈꯤꯅꯤ ꯑꯩꯈꯣꯏ ꯈꯨꯜ ꯑꯁꯤꯕꯨ ꯑꯣꯏꯅ ꯉꯥꯛꯄꯤꯌꯨ ꯑꯔꯣꯡꯂꯥ ꯃꯍꯥꯛꯅ ꯑꯩꯈꯣꯏ ꯈꯨꯜ ꯑꯁꯤ ꯌꯥꯎꯁꯤꯜꯂꯛꯀꯅꯤ ꯍꯥꯏꯕꯁꯤ ꯑꯁꯦꯠꯄ ꯊꯥꯖꯕꯅꯤ ꯍꯥꯏꯕꯗꯒꯤ ꯃꯅꯤꯁꯨ ꯑꯍꯤꯡ ꯅꯣꯡꯌꯥꯏꯁꯤꯗꯒꯤ ꯈꯨꯜ ꯑꯁꯤꯒꯤ ꯑꯀꯣꯏꯕ ꯃꯅꯥꯏꯔꯣꯏꯁꯤꯡ ꯑꯗꯨꯒ ꯂꯣꯏꯅꯗꯨꯅ ꯉꯥꯛꯇꯨꯅ ꯂꯩꯈ꯭ꯔꯦ ꯃꯐꯝ ꯑꯁꯤꯗꯒꯤ ꯎꯔꯦ ꯃꯈꯣꯏ ꯄꯨꯀꯥꯎ ꯈꯨꯜ ꯑꯗꯨ ꯃꯐꯝ ꯈꯨꯗꯤꯡꯃꯛꯇ ꯃꯤꯀꯞ ꯃꯤꯔꯥꯎ ꯈꯣꯜꯗꯨꯅ ꯅꯪꯂꯤ ꯈꯨꯜꯂꯥꯛꯄꯒꯤ ꯁꯅꯥ ꯁꯪꯒꯥꯏ ꯆꯥꯎꯔꯕꯗꯨꯁꯨ ꯃꯩꯍꯧ ꯂꯥꯡꯄꯣꯛ ꯊꯣꯛꯄꯒꯨꯝ ꯃꯩ ꯉꯥꯅ ꯎꯏ ꯃꯩ ꯒ꯭ꯔꯣꯡ ꯆꯥꯛꯄꯒꯨꯝ ꯑꯉꯛꯄ ꯑꯀꯤꯕꯒꯤ ꯃꯁꯛ ꯎꯃꯪꯒꯣꯜꯒꯤ ꯃꯇꯧ ꯑꯍꯤꯡ ꯑꯁꯤꯗ ꯉꯥꯏꯍꯥꯛꯀꯤ ꯃꯤꯀꯨꯞꯇ ꯇꯧꯔꯤꯕ ꯑꯍꯣꯡꯕ ꯊꯣꯛꯂꯤꯕ ꯊꯧꯗꯣꯛ ꯄꯨꯀꯥꯎ ꯈꯨꯜ ꯑꯗꯨꯗ